ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯉꯁꯤ ꯇꯥꯍꯟꯖꯒꯗꯧꯔꯤꯕ ꯋꯥꯔꯤ ꯑꯁꯤꯒꯤ ꯃꯃꯤꯡ ꯆꯦꯟꯅꯥꯏ ꯅꯥꯏꯕꯤ꯫ ꯋꯥꯔꯤ ꯑꯁꯤꯕꯨ ꯏꯕꯤꯔꯛꯄꯅ ꯀꯕꯤꯇꯥ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯕꯦꯊꯣꯏ ꯃꯇꯣꯝꯇ ꯄꯣꯛꯏ, ꯃꯆꯤꯟ ꯃꯅꯥꯎ 2 ꯁꯨꯗꯦ꯫ ꯄꯤꯛꯂꯤꯉꯩꯗꯒꯤ ꯍꯧꯅ ꯃꯃꯥ ꯂꯇꯥꯅ ꯀꯦꯅ ꯃꯧꯅ ꯌꯣꯛꯂꯛꯏ꯫ ꯃꯄꯥ ꯏꯕꯨꯡꯉꯣ ꯁꯣꯝꯔꯥꯖ ꯅꯨꯄꯤꯅ ꯉꯝꯇꯛ ꯂꯩꯔꯛꯈꯤ꯫ ꯂꯩꯀꯥꯏ ꯃꯤꯅꯁꯨ ꯂꯣꯏꯅ ꯈꯪꯏ, ꯑꯗꯨꯒ ꯌꯨꯁꯨ ꯌꯥꯝꯅ ꯊꯛꯏ꯫ ꯑꯕꯦꯊꯣꯏ ꯀꯦꯅ ꯃꯧꯅ ꯃꯅꯤꯡꯗ ꯇꯧꯗꯨꯅ ꯂꯩꯔꯛꯄꯅ ꯌꯨꯝꯒꯤ ꯊꯕꯛ ꯏꯪꯈꯥꯡ ꯈꯔ ꯍꯩꯇꯦ꯫ ꯀꯦꯅ ꯃꯧꯅ ꯂꯩꯕꯅ ꯃꯍꯥꯛꯁꯨ ꯌꯥꯏꯃꯔꯞ ꯐꯖꯔꯦ, ꯌꯦꯡꯕ ꯅꯨꯡꯉꯥꯏ꯫ ꯀꯦꯗꯨꯅ ꯂꯥꯡꯗꯨꯅ ꯃꯃꯥꯟꯅꯕꯤꯁꯤꯡꯒ ꯂꯩꯊꯣꯛꯄꯅ ꯃꯥꯒꯤ ꯍꯩꯅꯕꯤꯅꯤ꯫ ꯂꯩꯁꯥꯕꯤ ꯃꯄꯨꯡ ꯐꯖꯅ ꯐꯥꯔꯦ ꯑꯕꯦꯊꯣꯏ꯫ ꯅꯣꯡꯃꯒꯤ ꯃꯇꯝꯅꯤ꯫ ꯑꯕꯦꯊꯣꯏꯒ ꯈꯪꯅꯖꯕ ꯅꯨꯄꯥ ꯃꯅꯤꯒ ꯈꯨꯜ ꯂꯣꯏꯔꯛꯄꯒꯤ ꯂꯝꯍꯥꯡ ꯃꯌꯥ ꯑꯗꯨꯗ ꯎꯅꯔꯝꯃꯤ꯫ ꯑꯕꯦꯊꯣꯏ, ꯅꯪꯁꯦ ꯉꯁꯤꯗꯤ ꯌꯥꯝ ꯐꯖꯩ, ꯌꯦꯡꯕꯒꯤ ꯄꯦꯟꯕ ꯅꯥꯏꯗꯕ ꯍꯥꯏꯕꯗꯣ ꯑꯣꯏꯔꯦ꯫ ꯅꯠꯇꯦ, ꯅꯪꯅ ꯑꯁꯨꯛ ꯌꯥꯝꯅ ꯐꯖꯔꯤꯁꯤꯕꯨ ꯀꯔꯤꯒ ꯆꯥꯒꯦꯕ? ꯍꯩꯃꯥ, ꯑꯁꯤꯕꯨ ꯋꯥꯅꯦꯅ ꯅꯣꯛꯆꯅꯤꯡꯗ꯭ꯔꯥ? ꯍꯣ, ꯅꯨꯡꯇꯤꯒꯤ ꯑꯌꯨꯛꯇ ꯁꯪꯒꯣꯝ ꯊꯛꯄꯒꯤꯅꯦ꯫ ꯑꯗ ꯇꯥꯏ꯫ ꯑꯗꯣ ꯑꯩꯈꯣꯏ ꯏꯃꯥꯗꯤ ꯃꯁꯛ ꯃꯇꯧ ꯐꯖꯕꯤ ꯅꯨꯄꯤꯁꯦ ꯃꯃꯧ ꯑꯣꯏꯕ ꯌꯥꯝꯅ ꯄꯥꯝꯃꯤ꯫ ꯏꯃꯥꯅ ꯅꯪꯕꯨ ꯎꯔꯗꯤ ꯌꯥꯝ ꯍꯔꯥꯎꯔꯅꯤ꯫ ꯑꯁꯦꯡꯕꯩꯔꯣ ꯇꯥꯃꯅꯤ? ꯑꯁꯦꯡꯕ꯫ ꯑꯩꯈꯣꯏ ꯇꯥꯆꯧꯒꯤ ꯅꯨꯄꯤ ꯏꯇꯩꯃꯗꯣ ꯃꯁꯛ ꯈꯔ ꯊꯤꯔꯞ ꯇꯧꯏ, ꯑꯗꯨꯅ ꯏꯃꯥꯅ ꯀꯌꯥ ꯄꯥꯝꯗꯦ, ꯑꯗꯨꯅ ꯐꯖꯅ ꯂꯣꯏꯅꯗꯦ꯫ ꯑꯗꯨꯕꯨ ꯅꯪꯗꯤ ꯌꯥꯝꯅ ꯂꯨꯅ ꯇꯧꯗꯣꯏꯖꯥꯠꯅꯤ꯫ ꯍꯩꯃꯥ, ꯑꯗꯨꯗꯤ ꯌꯥꯝ ꯍꯔꯥꯎꯏ꯫ ꯑꯗ ꯇꯥꯃꯅꯤ, ꯃꯃꯥꯡꯗ ꯎꯅꯕꯗ ꯑꯩꯅ ꯍꯥꯏꯈꯤꯕ ꯋꯥꯗꯣ ꯅꯪ ꯀꯥꯎꯔꯕꯣ? ꯀꯩ ꯋꯥꯅꯣꯅꯦ? ꯑꯩꯗꯤ ꯅꯪ ꯎꯕꯗ ꯂꯣꯏꯅ ꯀꯥꯎꯊꯣꯛꯏ꯫ ꯑꯁ, ꯅꯪꯁꯤꯗꯤꯕ, ꯑꯩꯅ ꯁꯦꯜ ꯈꯔ ꯍꯥꯏꯕꯗꯣ? ꯑꯣ, ꯅꯤꯡꯁꯤꯡꯉꯤ, ꯌꯥꯅꯤꯌꯦ, ꯑꯩꯅ ꯄꯨꯔꯛꯑꯕꯅꯤ꯫ ꯉꯁꯤ ꯅꯪꯅ ꯍꯥꯏꯕꯗꯨꯗꯅꯦ, ꯑꯩꯁꯦ ꯑꯩꯒꯤ ꯁꯦꯜꯕꯨꯗꯤ ꯂꯩꯇꯦꯕ, ꯑꯗꯨꯗ ꯏꯃꯥꯟꯅꯕꯗꯒꯤ ꯍꯦꯛꯇ ꯂꯧꯔꯛꯑꯕꯅꯤ, ꯀꯣꯟꯅ ꯑꯩꯒꯤ ꯊꯕꯛꯀꯤ ꯁꯦꯜ ꯐꯪꯂꯀꯥꯟꯗ ꯄꯤꯁꯜꯂꯒꯦꯅ꯫ ꯑꯁ, ꯑꯗꯨꯗꯤ ꯌꯥꯔꯅꯤꯗ, ꯑꯩ ꯂꯧꯔꯔꯣꯏꯒꯦ꯫ ꯅꯪꯅ ꯑꯩꯒꯤꯗꯃꯛꯇ ꯅꯃꯥꯟꯅꯕꯗꯒꯤ ꯏꯀꯥꯏꯅ ꯂꯧꯔꯛꯄꯗꯣ ꯑꯩꯁꯨ ꯂꯧꯕ ꯏꯀꯥꯏꯌꯦ꯫ ꯅꯠꯇꯦ, ꯑꯗꯨꯒꯤ ꯀꯩꯁꯨ ꯈꯜꯂꯨꯅꯨ꯫ ꯑꯗꯨꯒꯤꯗꯤ ꯑꯩꯒꯤꯁꯨ ꯁꯦꯜ ꯐꯪꯉꯒ ꯄꯤꯗꯧ ꯂꯩꯔꯤꯁꯤꯗꯤ꯫ ꯑꯩꯗꯤ ꯏꯀꯥꯏꯕꯤꯗꯦ, ꯅꯪꯒꯤꯅꯦ ꯍꯥꯏꯔꯗꯤ ꯁꯦ ꯊꯋꯥꯏꯁꯤ ꯐꯥꯎꯕ ꯊꯥꯗꯣꯛꯄꯤꯒꯦ ꯍꯥꯏꯔꯤꯅꯤ꯫ ꯅꯪꯅ ꯈꯪꯗꯤ ꯈꯪꯗꯅ ꯑꯩꯅ ꯅꯪꯕꯨ ꯀꯌꯥꯝ ꯅꯨꯡꯁꯤꯒꯦꯁꯦ꯫ ꯍꯩꯃꯥ, ꯑꯗꯨꯗꯤ ꯑꯩꯁꯦ ꯂꯥꯏꯕꯛ ꯌꯥꯝ ꯐꯕꯤ ꯇꯥꯔꯦꯅꯦꯀꯣ, ꯇꯥꯃꯅꯤꯅ ꯃꯌꯥꯝ ꯑꯃ ꯅꯨꯡꯁꯤꯕꯤꯕꯒꯤ꯫ ꯃꯥꯅꯤ, ꯅꯪꯁꯦ ꯂꯥꯏꯕꯛ ꯐꯕꯤ ꯑꯣꯏꯍꯟꯗꯣꯏꯅꯤ꯫ ꯑꯁꯨꯝꯅ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯃꯅꯤꯁꯨ ꯍꯟꯈ꯭ꯔꯦ꯫ ꯑꯕꯦꯊꯣꯏꯁꯨ ꯃꯌꯨꯝꯗ ꯍꯜꯂꯛꯂꯦ꯫ ꯑꯕꯦꯊꯣꯏꯅ ꯍꯜꯂꯛꯄ ꯎꯕꯗ ꯃꯃꯥ ꯂꯇꯥꯅ ꯍꯥꯏꯔꯛꯏ, ꯏꯃꯥꯒꯤ ꯏꯕꯦꯝꯃ, ꯏꯆꯥ ꯉꯥꯏꯕꯗ ꯏꯃꯥꯗꯤ ꯋꯥꯕꯅ ꯂꯣꯏꯔꯦ꯫ ꯅꯠꯇꯦ, ꯀꯃꯥꯏꯅ ꯇꯧꯔꯒꯦ? ꯅꯪꯕꯨ ꯄꯨꯔꯛꯑꯕ꯭ꯔꯥꯕ? ꯁꯦ, ꯄꯨꯔꯛꯑꯕꯅꯤ꯫ ꯃꯔꯨꯞ ꯍꯨꯟꯕꯗꯣ ꯆꯠꯊꯣꯛꯎꯔꯣ, ꯃꯤ ꯉꯥꯏꯅꯔꯝꯃꯅꯤ꯫ ꯏꯁ, ꯐꯔꯦꯗ, ꯅꯨꯡꯉꯥꯏꯔꯦꯗ꯫ ꯏꯕꯨꯡꯉꯣ ꯃꯅꯤꯁꯦ ꯑꯣꯟꯊꯣꯛꯅ ꯐꯈ꯭ꯔꯦꯗꯀꯣ꯫ ꯑꯩꯈꯣꯏꯒꯤꯅꯦ ꯆꯤꯔꯕ ꯇꯟꯖꯥ ꯑꯁꯤꯗ ꯃꯥꯅ ꯍꯦꯛ ꯑꯁꯨꯝꯅ ꯃꯇꯦꯡ ꯇꯧꯕꯁꯤꯗꯅꯤ ꯑꯩꯅ ꯏꯌꯥ ꯑꯣꯏꯅꯤꯡꯂꯤꯁꯦ꯫ ꯅꯨꯡꯉꯥꯏꯔꯦ꯫ ꯑꯩ ꯆꯠꯂꯦ꯫ ꯃꯔꯨꯞꯀꯤ ꯁꯦꯜꯁꯦ ꯑꯝꯇ ꯄꯤꯊꯣꯛꯎꯈꯤꯒꯦ꯫ ꯍꯥꯏ, ꯑꯗꯨꯒꯅꯦ, ꯅꯄꯥ ꯑꯉꯥꯎꯕꯗꯣ ꯍꯜꯂꯛꯑꯒ ꯐꯖꯅ ꯏꯔꯨ ꯃꯥꯏꯊꯖꯍꯜꯂꯨ, ꯄꯨꯝꯅꯝ ꯅꯝꯕꯗꯣ꯫ ꯃꯥꯒꯤ ꯅꯨꯄꯥ ꯌꯨꯔꯥꯏ ꯆꯨꯕꯒꯤꯁꯤꯁꯨ ꯑꯃꯨꯛ ꯋꯥꯔꯤꯅꯤꯅꯦ, ꯅꯨꯡꯁꯤ ꯃꯥꯜꯂꯦꯅꯦ꯫ ꯑꯗꯨꯕꯨꯗꯤ ꯅꯨꯡꯁꯤꯗ꯭ꯔꯗꯤ ꯀꯩꯅꯣ, ꯃꯤ ꯃꯄꯨꯔꯣꯏꯕꯅꯤꯅ꯫ ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯑꯕꯦꯊꯣꯏ ꯃꯃꯥꯟꯅꯕꯤ ꯊꯣꯏꯆꯥꯒ ꯄꯨꯟꯅ ꯀꯩꯊꯦꯜ ꯑꯆꯧꯕꯗ ꯂꯥꯛꯂꯝꯃꯤ꯫ ꯏꯇꯥ, ꯊꯦꯡꯈꯤꯅꯤꯀꯣ, ꯍꯋꯥ ꯒꯥꯔꯤ ꯑꯃꯨꯛ ꯅꯪꯍꯧꯔꯣꯏ꯫ ꯂꯩꯗꯧꯗꯣ ꯁꯠ ꯂꯩꯔꯒ ꯍꯟꯅꯕ ꯇꯧꯁꯤ꯫ ꯍꯣꯏꯍꯦ, ꯑꯗꯣ ꯅꯣꯡ ꯐꯥꯗꯣꯛ ꯀꯥꯔꯛꯄꯅꯤꯅ ꯂꯣꯏꯅ ꯊꯨꯡꯅꯅꯕ ꯍꯦꯛꯇ ꯆꯠꯅꯤꯡꯕ꯫ ꯐꯔꯦꯁꯦ, ꯑꯩꯈꯣꯏ ꯃꯥꯒꯤ ꯌꯨꯝꯗ ꯁꯤꯅꯕ ꯈꯨꯖꯤ ꯑꯃꯇꯪ ꯂꯩꯔꯒ ꯍꯜꯂꯁꯤ꯫ ꯍꯣꯏ, ꯌꯦꯡꯉꯨꯔꯁꯤ ꯂꯥꯛꯑꯣ꯫ ꯑꯁꯨꯝꯅ ꯃꯈꯣꯏꯅ ꯍꯜꯂꯛꯄꯒꯤ ꯍꯋꯥ ꯒꯥꯔꯤ ꯊꯧꯔꯛꯂꯤꯕ ꯅꯨꯄꯥ ꯑꯗꯨꯅ ꯑꯕꯦꯊꯣꯏꯗ ꯃꯨꯟꯅ ꯌꯦꯡꯗꯨꯅ ꯏꯔꯥꯡ ꯃꯤꯆꯤ ꯂꯥꯡ ꯊꯥꯛꯂꯤꯕꯗꯨ ꯏꯔꯥꯡ ꯐꯕꯤ ꯑꯕꯦꯊꯣꯏꯅꯁꯨ ꯈꯪꯏ꯫ ꯅꯨꯄꯥꯗꯨꯒꯤ ꯃꯇꯧꯗꯨꯗ ꯅꯣꯛꯐꯦꯠ ꯇꯧꯔꯤ, ꯑꯗꯨꯒ ꯃꯇꯥ ꯊꯣꯏꯆꯥꯗ ꯍꯥꯏꯔꯛꯏ, ꯏꯇꯥ, ꯌꯦꯡꯉꯨꯅꯦ, ꯍꯋꯥ ꯒꯥꯔꯤ ꯊꯧꯔꯤꯕ ꯅꯨꯄꯥ ꯑꯁꯤꯅ ꯃꯥꯒꯤ ꯃꯃꯥꯡꯗ ꯊꯦꯠꯂꯤꯕ ꯃꯤꯡꯁꯦꯜ ꯃꯆꯥ ꯑꯁꯤꯗ ꯃꯅꯤꯡꯗ ꯐꯝꯂꯤꯕ ꯑꯩꯈꯣꯏꯔꯣꯝꯗ ꯌꯦꯡꯗꯨꯅ ꯅꯣꯛꯐꯦꯠ ꯇꯧꯔꯤꯁꯦ꯫ ꯃꯥꯏ ꯃꯑꯣꯡꯁꯦ ꯑꯩꯕꯨ ꯄꯥꯝꯖꯕ ꯃꯥꯟꯗ꯭ꯔꯣ? ꯀꯗꯥꯏꯅꯣꯅꯦ? ꯇꯨꯄꯤ ꯎꯞꯄ ꯅꯨꯄꯥ ꯑꯁꯤꯔꯣ? ꯍꯣꯏ, ꯃꯥꯅꯦꯃꯤ꯫ ꯌꯦꯡꯉꯨ ꯃꯥꯏ ꯃꯑꯣꯡꯁꯦ, ꯐꯅꯕꯨ ꯅꯨꯡꯉꯥꯏꯔꯤ꯫ ꯑꯩꯗꯤ ꯕꯤꯠꯄꯨ ꯀꯟꯅ ꯂꯩꯔꯤ꯫ ꯌꯨꯝꯒꯤ ꯂꯝꯕꯤꯒꯁꯦ ꯑꯣꯟꯊꯣꯛꯅ ꯁꯥꯡꯍꯟꯅꯤꯡꯈ꯭ꯔꯦꯗ꯫ ꯏꯁ, ꯋꯥꯔꯤꯁꯦ ꯌꯥꯏꯍꯦ ꯅꯪꯁꯨ꯫ ꯑꯩꯈꯣꯏꯁꯨ ꯂꯩꯁꯥꯕꯤꯅꯤ ꯀꯩꯅꯣ, ꯈꯔ ꯂꯥꯡꯗ꯭ꯔꯗꯤ ꯀꯩꯅꯣ? ꯑꯗꯨꯕꯨꯗꯤ ꯅꯪꯒꯤ ꯇꯥꯃꯅꯤ ꯂꯩꯗꯨꯗꯤ꯫ ꯑꯁ, ꯑꯗꯨ ꯑꯣꯏꯁꯨ ꯂꯩꯁꯥꯔꯤꯉꯩꯁꯤꯗꯗꯤ ꯑꯔꯦꯞꯄ ꯃꯄꯨ ꯂꯩꯕ ꯅꯠꯇꯦ꯫ ꯃꯤ 2, 3 ꯀꯣꯏꯕ ꯌꯥꯏ ꯀꯩꯅꯣ, ꯌꯨꯝ ꯄꯥꯟꯕꯁꯨ ꯅꯠꯇꯦ, ꯑꯐ ꯐꯠꯇ ꯌꯦꯡꯕ ꯇꯥꯕꯅꯤ꯫ ꯍꯩꯃꯥ,
ꯃꯅꯤꯡꯗ ꯐꯝꯗꯨꯅ ꯅꯣꯛꯃꯤꯟꯅꯔꯤ ꯅꯨꯄꯤ ꯑꯅꯤꯗꯨ ꯑꯕꯦꯊꯣꯏ ꯃꯤꯅ ꯀꯔꯤ ꯈꯟꯈꯤꯅꯤ ꯈꯪꯗꯕ ꯅꯨꯄꯤꯅꯤ. ꯃꯥꯒꯤ ꯀꯥꯟꯅꯕ ꯈꯔꯕꯨ ꯂꯧꯔꯕꯗꯤ ꯃꯤꯅ ꯉꯥꯡꯅꯔꯕꯁꯨ ꯃꯋꯥ ꯂꯧꯗꯦ ꯍꯥꯏꯕ ꯃꯤꯗꯥꯅꯤ. ꯃꯆꯥꯅ ꯑꯁꯨꯝꯅ ꯇꯧꯕ ꯑꯁꯤꯗ ꯃꯃꯥ ꯏꯕꯦꯝꯃ ꯂꯇꯥꯅꯁꯨ ꯀꯩꯁꯨ ꯀꯥꯏꯗꯦ. ꯃꯈꯣꯏꯒꯤ ꯀꯥꯟꯅꯒꯗꯕ ꯑꯣꯏꯔꯕꯗꯤ ꯑꯗꯨꯝ ꯌꯥꯏ. ꯑꯗꯨꯕꯨ ꯃꯄꯥ ꯏꯕꯨꯡꯉꯣ ꯁꯣꯝꯔꯥꯖꯅꯗꯤ ꯀꯌꯥ ꯌꯥꯅꯤꯡꯗꯦ ꯃꯈꯣꯏꯒꯤ ꯃꯑꯣꯡ ꯑꯁꯤ. ꯑꯗꯨꯕꯨ ꯃꯥꯅ ꯐꯅ ꯉꯥꯡ ꯆꯩ ꯇꯧꯔꯕꯁꯨ ꯃꯃꯥ ꯃꯆꯥꯅ ꯋꯥ ꯑꯣꯏꯅ ꯂꯧꯕꯤꯗꯕ ꯑꯣꯟꯁꯤꯟꯕ ꯇꯟꯗꯨꯅ ꯇꯣꯛꯂꯕꯅꯤ. ꯉꯥꯏꯍꯥꯛꯀꯤ ꯃꯇꯨꯡꯗ ꯊꯣꯏꯆꯥ ꯑꯕꯦꯊꯣꯏ ꯃꯈꯣꯏꯒꯤ ꯈꯨꯜ ꯑꯗꯨ ꯌꯧꯔꯦ. ꯑꯗꯨꯅ ꯍꯋꯥ ꯒꯥꯔꯤ ꯑꯗꯨ ꯈꯥꯝꯂꯒ ꯀꯨꯝꯊꯔꯛꯂꯒ ꯕꯔꯥ ꯑꯋꯥꯃꯟ ꯄꯤꯅꯔꯤ. ꯀꯩꯅꯣꯝꯇ. ꯀꯔꯤ? ꯑꯩꯕꯨꯔꯣ? ꯑꯧ ꯃꯥꯅꯤ. ꯃꯤꯡꯗꯨꯕꯨ ꯀꯔꯤ? ꯑꯩꯒꯤꯅ ꯑꯕꯦꯊꯣꯏ, ꯏꯇꯥꯁꯤꯒꯤꯅ ꯊꯣꯏꯆꯥ. ꯑꯗꯣ ꯇꯥꯃꯣꯒꯤꯗꯤ? ꯑꯩꯒꯤꯅ ꯋꯥꯡꯕ ꯀꯧꯏ. ꯇꯥ ꯋꯥꯡꯕ ꯑꯗꯨꯝ ꯀꯧ. ꯍꯣꯏꯅꯦ, ꯈꯔ ꯋꯥꯡ ꯆꯥꯎꯏ ꯈꯜꯂꯦꯕ ꯎꯕꯗ. ꯑꯗꯨꯗꯤ ꯑꯩꯈꯣꯏ ꯑꯃꯨꯛ ꯆꯠꯂꯨꯈꯤꯒꯦ ꯇꯥ ꯋꯥꯡꯕ. ꯍꯣꯏ ꯍꯣꯏ, ꯌꯥꯅꯤ ꯌꯥꯅꯤ. ꯑꯗꯣ ꯍꯌꯦꯡ ꯊꯦꯡꯅꯁꯦ. ꯁ꯭ꯋꯥꯏꯗꯩ ꯅꯠꯇ꯭ꯔꯣ? ꯁꯤꯡꯖꯨ ꯂꯩꯕꯤ ꯇꯥꯕ ꯑꯗꯨꯗꯤ ꯄꯣꯠꯐꯝꯗꯒꯤ. ꯑꯗꯨꯒꯤꯗꯤ ꯂꯩꯈꯥꯏꯒꯤ ꯍꯩꯅꯤ ꯀꯩꯅꯣ. ꯑꯁꯨꯝꯅ ꯏꯔꯥꯡ ꯍꯩꯕꯤ ꯑꯕꯦꯊꯣꯏꯒꯤ ꯏꯔꯥꯡꯒꯤ ꯂꯥꯡꯗ ꯃꯥꯏꯊꯛꯄ ꯋꯥꯡꯕ ꯊꯨꯔꯔꯦꯗꯣ. ꯃꯊꯪꯒꯤ ꯅꯨꯃꯤꯠ ꯑꯗꯨꯗꯤ ꯍꯧꯈ꯭ꯔꯦ. ꯅꯨꯃꯤꯠ ꯑꯗꯨꯁꯨ ꯌꯧꯔꯛꯂꯦ. ꯍꯥꯏꯅꯈꯤꯕꯒꯤ ꯃꯇꯨꯡ ꯏꯟꯅ ꯋꯥꯡꯕ ꯑꯃꯗꯤ ꯑꯕꯦꯊꯣꯏ, ꯊꯣꯏꯆꯥ ꯂꯩꯀꯥꯏꯒꯤ ꯄꯣꯠꯐꯝ ꯃꯆꯥ ꯑꯗꯨꯗ ꯎꯅꯔꯝꯃꯤ. ꯅꯣꯛꯇꯅ ꯁꯤꯡꯖꯨ ꯆꯥꯗꯨꯅ ꯋꯥꯔꯤ ꯇꯧꯅꯔꯝꯃꯤ. ꯆꯥꯎ ꯆꯥꯎ, ꯑꯣꯛ ꯆꯨꯕ ꯐꯥꯎꯕ ꯂꯩꯗꯣꯏꯅꯤ. ꯌꯥꯝ ꯍꯥꯎꯔꯤꯌꯦ ꯁꯤꯡꯖꯨꯁꯦ. ꯇꯥ ꯋꯥꯡꯕꯅ ꯂꯩꯕꯒꯤꯔ ꯈꯪꯗꯦ. ꯍꯌꯦꯡꯗꯤ ꯑꯩ ꯊꯕꯛ ꯂꯩꯔꯦ. ꯍꯪꯆꯤꯠꯇꯣ ꯍꯩꯅꯧ ꯄꯨꯔꯛꯀꯦ. ꯑꯩꯈꯣꯏꯗ ꯌꯥꯝ ꯄꯥꯜꯂꯦ. ꯑꯗꯨꯒ ꯃꯦꯠꯂꯒ ꯆꯥꯁꯦ. ꯌꯥꯏꯌꯦ. ꯆꯥꯕꯩꯅꯦꯕꯨ ꯍꯥꯏꯔꯕꯗꯤ ꯑꯩꯈꯣꯏꯗꯤꯅꯦ ꯍꯣꯏꯗ ꯍꯥꯏꯔꯗꯣꯏꯅꯤ. ꯅꯠꯇ꯭ꯔꯣ ꯏꯇꯥ? ꯃꯥꯅꯦ ꯃꯥꯅꯦ. ꯑꯗꯨꯃꯛꯅꯤ. ꯆꯥꯕꯗ ꯍꯨꯃꯥꯡ ꯀꯥꯡꯖꯒꯦ, ꯁꯨꯕꯗ ꯍꯪꯆꯤꯠ ꯂꯥꯡꯖꯒꯦ ꯍꯥꯏꯖꯔꯤꯕꯅꯤ. ꯑꯗꯨꯒꯤꯗꯤ ꯑꯩꯉꯣꯟꯗ ꯂꯩꯕ ꯅꯨꯄꯤꯗꯨꯗꯤ ꯃꯔꯥꯏꯕꯛ ꯌꯥꯝ ꯐꯗꯣꯏꯖꯥꯠꯅꯤ. ꯁꯦ, ꯃꯈꯨꯠꯇ ꯍꯥꯝꯃꯒ ꯄꯤꯖꯒꯦ ꯍꯥꯏꯔꯤꯅꯤ. ꯊꯕꯛꯀꯅꯦ ꯃꯅꯥ ꯑꯝꯇ ꯁꯨꯍꯜꯂꯣꯏ. ꯀꯦꯅ ꯀꯦꯅ ꯂꯩꯍꯟꯗꯣꯏꯅꯤ. ꯁꯦꯜ ꯍꯥꯏꯔ ꯃꯉꯣꯟꯗꯅꯦ ꯂꯣꯏꯅ ꯁꯤꯟꯅꯗꯣꯏꯁꯦ. ꯑꯗꯨꯗꯤ ꯌꯥꯝ ꯅꯨꯡꯉꯥꯏꯅꯤꯕꯣ. ꯏꯇꯥ, ꯂꯥꯏꯕꯛ ꯌꯦꯡꯍꯧꯕ ꯌꯥꯔꯅꯤꯌꯦ ꯁꯤꯗ. ꯉꯁꯤꯗꯤ ꯑꯩꯁꯨ ꯌꯧꯔꯒꯦꯀꯣ. ꯁꯤꯡꯖꯨꯒꯤ ꯁꯦꯜꯒꯁꯦ ꯂꯣꯏꯅ ꯄꯤꯔꯝꯃꯕꯅꯤ. ꯑꯁꯤ ꯍꯥꯏꯗꯨꯅ ꯋꯥꯡꯕ ꯍꯟꯈ꯭ꯔꯦ. ꯅꯨꯄꯤ ꯑꯅꯤ ꯑꯗꯨꯗꯤ ꯋꯥꯔꯤ ꯁꯥꯗꯨꯅ ꯂꯩꯔꯤ. ꯉꯥꯏꯍꯥꯛ ꯂꯩꯔꯕꯗ ꯃꯅꯤ ꯀꯗꯣꯝꯗꯒꯤꯅꯣ ꯈꯪꯍꯧꯗꯦ ꯁꯠ ꯐꯥꯎꯖꯤꯜꯂꯛꯏ. ꯑꯕꯦꯊꯣꯏ, ꯍꯩꯃꯥ, ꯊꯣꯏꯆꯥ, ꯅꯪꯁꯨ ꯌꯥꯎꯔꯤꯅ. ꯅꯣꯏ ꯑꯅꯤꯕꯨ ꯀꯩ ꯆꯥꯔꯝꯃꯤꯅꯣ? ꯁꯤꯅ ꯀꯗꯣꯝꯗꯒꯤꯅꯣ ꯑꯃꯨꯛ ꯊꯟꯖꯥꯁꯤꯗ. ꯀꯩ ꯂꯩꯔꯝꯃꯨꯒꯦ? ꯑꯕꯦꯊꯣꯏ, ꯀꯩ ꯂꯩꯔꯝꯃꯣ ꯍꯥꯏꯕꯅꯣ? ꯇꯥꯃꯅꯤ, ꯊꯣꯏꯆꯥꯒ ꯏꯕꯥꯅꯤ ꯁꯤꯡꯖꯨ ꯆꯥꯅꯤꯡꯉꯦꯅ ꯆꯥꯔꯝꯕꯅꯤ. ꯇꯥꯃꯅꯤ ꯀꯥꯏ ꯆꯠꯂꯨꯕꯅꯣ? ꯑꯩꯈꯣꯏ ꯃꯥꯅ ꯏꯅꯦ ꯈꯣꯏꯗ ꯏꯟꯖꯥꯡ ꯈꯔ ꯊꯤꯜꯂꯨꯆꯣꯅ ꯂꯥꯛꯏꯅꯤ. ꯅꯣꯏ ꯂꯩꯔꯝꯕ ꯎꯕꯗ ꯆꯪꯉꯛꯏꯅꯤ. ꯑꯣ, ꯍꯣꯏ, ꯑꯩꯈꯣꯏꯁꯨ ꯍꯜꯂꯗꯕꯅꯤ. ꯑꯗꯣ ꯍꯪꯆꯤꯠꯇꯣ ꯑꯩ ꯅꯣꯏꯒꯤꯁꯨ ꯏꯟꯖꯥꯡ ꯅꯥꯄꯤ ꯈꯔ ꯊꯤꯟꯕ ꯂꯥꯛꯀꯦ. ꯍꯪꯆꯤꯠꯇꯣ ꯑꯗꯨꯗꯣ ꯇꯥꯃꯅꯤ, ꯑꯗꯨ ꯅꯨꯃꯤꯠꯇꯣ ꯑꯩꯈꯣꯏ ꯃꯥꯒ ꯑꯩꯒ ꯏꯃꯥꯒꯤ ꯃꯄꯥꯝꯗ ꯆꯠꯇꯣꯏꯕ ꯂꯩꯌꯦꯕ. ꯑꯗꯨꯒꯤ ꯐꯔꯛ ꯇꯥꯗꯧ ꯃꯥꯜꯂꯤ. ꯅꯣꯡꯉꯥꯜꯂꯒ ꯑꯣꯏꯅ ꯂꯥꯛꯑꯣ. ꯑꯣ, ꯐꯔꯦ ꯐꯔꯦ. ꯁꯪꯗ꯭ꯔꯕꯅꯤꯅ. ꯑꯗꯨꯗꯤ ꯑꯩꯁꯨ ꯑꯃꯨꯛ ꯆꯠꯂꯨꯈꯤꯒꯦꯀꯣ. ꯅꯣꯏꯕꯨ ꯁꯤꯡꯖꯨ ꯂꯩꯔꯝꯈꯣꯔꯣ, ꯌꯥꯔꯗ꯭ꯔꯣ? ꯊꯣꯏꯆꯥꯅ ꯌꯥꯔꯦ. ꯋꯥꯗꯣ ꯍꯥꯏꯕ ꯂꯣꯏꯗ꯭ꯔꯤꯉꯩꯗ ꯑꯕꯦꯊꯣꯏꯅ ꯈꯨꯖꯤꯟꯅ ꯁꯤꯛꯂꯛꯏ. ꯑꯌꯣ! ꯀꯩꯗꯧꯔꯒꯦ ꯊꯣꯏꯆꯥ? ꯀꯩꯁꯨ ꯇꯧꯗꯦ. ꯀꯛꯆꯦꯡ ꯑꯃ ꯆꯤꯛꯂꯛꯄ. ꯑꯕꯦꯊꯣꯏꯅ, ꯇꯥꯃꯅꯤ, ꯏꯃꯥ ꯍꯣꯏꯒ ꯆꯥꯅꯕ ꯉꯥꯃꯣꯛ ꯑꯣꯏꯅ ꯂꯩꯕꯤꯔꯝꯃꯣ. ꯆꯤꯅꯤ ꯍꯩꯉꯥꯜ, ꯑꯋꯥꯊꯕꯤ ꯁꯤꯃꯒ. ꯁꯤꯅ ꯌꯥꯔꯅꯤꯌꯦ. ꯍꯣꯏ ꯍꯣꯏ. ꯑꯁꯨꯝꯅ ꯃꯅꯤꯅ ꯑꯕꯦꯊꯣꯏꯒꯤꯗꯃꯛꯇ ꯈꯟꯖꯔꯤ. ꯊꯃꯣꯏ ꯁꯦꯡꯅ ꯈꯟꯖꯩ, ꯅꯨꯡꯁꯤꯖꯩ. ꯑꯕꯦꯊꯣꯏꯗꯤ ꯑꯍꯦꯟꯕꯗ ꯊꯤꯔꯤ. ꯑꯁꯨꯝꯅ ꯃꯅꯤꯁꯨ ꯍꯟꯈ꯭ꯔꯦ. ꯅꯨꯃꯤꯠ ꯑꯗꯨꯃꯁꯨ ꯍꯧꯈ꯭ꯔꯦ. ꯁꯨꯝ ꯍꯧꯈꯤꯕꯅ ꯃꯇꯝ ꯈꯔꯁꯨ ꯍꯧꯈ꯭ꯔꯦ. ꯑꯗꯨꯒ ꯋꯥꯡꯕꯒ ꯑꯕꯦꯊꯣꯏꯒ ꯍꯦꯟꯅ ꯅꯛꯅ ꯂꯣꯏꯅꯕ ꯇꯧꯕꯅ ꯅꯨꯡꯁꯤꯅꯕ, ꯈꯪꯅ ꯆꯥꯟꯅꯕ ꯍꯥꯏꯕꯗꯨ ꯑꯣꯏꯔꯛꯂꯦ. ꯑꯗꯨꯒ ꯃꯅꯤꯗꯒꯤꯅ ꯇꯞꯅ ꯂꯥꯞꯂꯛꯂꯦ. ꯑꯗꯨꯕꯨ ꯃꯅꯤꯗꯒꯤꯁꯨ ꯁꯦꯜ ꯂꯧꯕꯗꯤ ꯂꯦꯞꯂꯝꯗꯦ. ꯑꯕꯦꯊꯣꯏꯅ ꯁꯦꯜ ꯆꯤꯜꯂꯛꯄ ꯃꯇꯥꯡꯗ ꯈꯛꯇ ꯂꯧꯏ, ꯎꯅꯩ. ꯅꯣꯡꯃꯒꯤ ꯃꯇꯝꯅꯤ. ꯃꯅꯤꯒ ꯑꯕꯦꯊꯣꯏꯒ ꯎꯅꯔꯝꯃꯤ. ꯇꯥꯃꯅꯤ, ꯀꯩꯗꯧꯔꯒꯦ? ꯏꯁꯧ ꯁꯥꯎꯅꯤꯡꯅ ꯎꯏ. ꯉꯁꯤꯗꯤ ꯀꯩꯗꯧꯕꯒ ꯌꯥꯎꯔꯒꯦꯕ? ꯀꯩꯁꯨ ꯇꯧꯗꯦ. ꯑꯩꯈꯣꯏꯁꯦ ꯍꯧꯖꯤꯛ ꯑꯉꯥꯡ ꯁꯣꯝꯗ ꯅꯠꯇ꯭ꯔꯕꯅꯤ. ꯑꯗꯨꯅ ꯋꯥꯈꯜꯁꯦ ꯈꯔꯗꯤ ꯈꯟꯊꯕ ꯉꯝꯅꯔꯕꯅꯤ. ꯀꯩꯅꯣ ꯍꯥꯏꯁꯤꯕꯣ? ꯑꯩ ꯂꯧꯁꯤꯟꯕ ꯉꯝꯗ꯭ꯔꯤ. ꯍꯟꯗꯛ ꯅꯪꯅ ꯍꯣꯡꯂꯛꯂꯤꯕ ꯃꯑꯣꯡꯁꯦ ꯑꯩ ꯈꯔ ꯅꯨꯡꯉꯥꯏꯇꯦ. ꯍꯥꯟꯅꯒ ꯃꯥꯟꯅꯗ꯭ꯔꯦ ꯌꯥꯝꯅ. ꯑꯗꯨꯒ ꯃꯤꯅꯁꯨ ꯄꯥꯎ ꯌꯥꯝ ꯇꯝꯃꯛꯏ. ꯀꯩ ꯄꯥꯎ ꯇꯝꯃꯛꯏꯕ? ꯅꯨꯄꯥ ꯑꯃꯒ ꯇꯣꯏꯅ ꯆꯠꯃꯤꯟꯅꯕ, ꯎꯅꯕ ꯇꯧꯋꯤ ꯍꯥꯏꯅ. ꯑꯩꯅ ꯎꯅꯁꯤ ꯍꯥꯏꯕꯗꯅ ꯎꯂꯩꯒ ꯄꯥꯂꯩꯒ ꯇꯧꯗꯨꯅ ꯂꯩ. ꯁꯤꯗꯕꯨ ꯀꯅꯥꯅ ꯁꯥꯎꯅꯤꯡꯉꯣꯏꯗꯣꯏꯅꯣ? ꯃꯤꯅ ꯇꯝꯃꯛꯄ ꯄꯪꯊꯥ ꯊꯥꯖꯕ ꯅꯨꯄꯥꯁꯦ ꯑꯩꯗꯤ ꯀꯌꯥ ꯄꯥꯝꯗꯦ. ꯍꯌꯦꯡꯋꯥꯏ ꯂꯩꯃꯤꯟꯅꯔꯕ ꯀꯥꯟꯗꯁꯨ ꯃꯤꯅ ꯇꯝꯃꯛꯄ ꯄꯥꯎꯅ ꯑꯆꯨꯝꯕꯅꯤ ꯈꯜꯂꯒ
ꯑꯩꯉꯣꯟꯗ ꯑꯣꯟꯁꯤꯟꯗꯨꯅ ꯅꯩꯕ, ꯉꯥꯡꯕ, ꯐꯨꯕ ꯆꯩꯕ ꯇꯧꯔꯛꯀꯗꯕ ꯅꯨꯄꯥ ꯌꯥꯝꯅ ꯃꯥꯜꯂꯤ ꯅꯪꯁꯦ. ꯂꯝꯕꯨ ꯍꯦꯜꯂꯕꯗꯤ ꯋꯥꯔꯛꯄꯒꯤ ꯍꯛ ꯃꯄꯨꯔꯣꯏꯕ ꯑꯩꯉꯣꯟꯗ ꯂꯩꯕ ꯇꯥꯕꯅꯤ. ꯂꯝ ꯍꯦꯟꯗꯕ ꯃꯔꯥ ꯂꯩꯇꯕ ꯃꯤꯗ ꯑꯩꯅ ꯈꯨꯠ ꯊꯥꯒꯗꯕ ꯅꯠꯇꯦ. ꯅꯨꯄꯥꯗꯨꯒ ꯅꯪꯒ ꯂꯩꯅꯔꯤꯕ ꯃꯔꯤꯁꯦ ꯀꯔꯤꯅꯣ? ꯀꯩꯁꯨ ꯃꯔꯤ ꯂꯩꯅꯗꯦꯗ. ꯃꯥꯅ ꯄꯥꯝꯖꯕ ꯅꯨꯄꯤ ꯑꯃ ꯂꯩ ꯑꯩꯈꯣꯏ ꯃꯅꯥꯛꯇ. ꯑꯗꯨꯗꯣ ꯑꯩꯉꯣꯟꯗ ꯑꯝꯇ ꯌꯥꯅꯅꯕ ꯉꯥꯡꯅꯕꯤꯌꯣꯅ ꯍꯥꯏꯕꯒꯤ ꯁꯨꯝ ꯎꯅꯕꯅꯦ. ꯑꯗꯨꯕꯨ ꯀꯩ ꯀꯥꯏꯔꯒꯦ? ꯃꯔꯝ ꯂꯩꯇꯅ ꯃꯤꯅ ꯄꯉꯥꯡꯗ ꯉꯥꯡꯕꯁꯨ ꯌꯥꯕ ꯅꯠꯇꯦ. ꯅꯣꯏ ꯑꯅꯤꯒꯤ ꯃꯑꯣꯡꯗ ꯃꯤꯅ ꯅꯨꯡꯉꯥꯏꯇꯕ ꯌꯥꯎꯔꯝꯒꯅꯤ. ꯑꯗꯨꯅ ꯍꯥꯏꯅꯔꯤꯕꯅꯤ. ꯀꯅꯥꯅꯣ ꯃꯊꯧ ꯏꯔꯩ ꯂꯩꯇꯈꯩ ꯃꯤꯋꯥ ꯉꯥꯡꯅꯔꯤꯗꯨꯕꯣ? ꯑꯗꯨꯁꯨ ꯑꯩꯒꯤ ꯃꯔꯝꯗ. ꯃꯤꯅ ꯇꯝꯕ ꯄꯥꯎꯁꯨ ꯄꯪꯊꯥ ꯊꯥꯖꯕꯁꯨ ꯐꯠꯇꯦꯗ. ꯅꯨꯄꯤꯒꯤ ꯋꯥ ꯂꯧꯕ ꯅꯨꯄꯥꯗꯨꯅꯤ ꯑꯩꯅ ꯄꯥꯝꯃꯤꯁꯦ. ꯃꯤꯒꯤ ꯋꯥ ꯂꯧꯔꯒ ꯑꯩꯕꯨ ꯂꯥꯟꯅ ꯎꯕꯤꯕ, ꯈꯟꯕꯤꯕ ꯑꯗꯨꯗꯤ ꯑꯩꯗꯤ ꯄꯥꯝꯗꯦ. ꯐꯔꯦ, ꯉꯁꯤ ꯍꯥꯏꯔꯤꯕꯁꯤꯅ ꯑꯔꯣꯏꯕ ꯑꯣꯏꯍꯜꯂꯣ. ꯃꯇꯨꯡꯗ ꯑꯅꯤꯔꯛ ꯁꯨꯅ ꯍꯥꯏꯅꯍꯟꯒꯅꯨ. ꯑꯩꯁꯨ ꯅꯪꯕꯨ ꯊꯥꯖꯕ ꯊꯝꯂꯤꯕꯅꯤ. ꯑꯗꯨꯅꯤ, ꯊꯥꯖꯗ꯭ꯔꯗꯤ ꯀꯩꯅꯣ? ꯑꯩꯅꯁꯨ ꯇꯥꯃꯅꯤꯕꯨ ꯅꯨꯡꯁꯤꯖꯔꯤꯅꯤ. ꯑꯗꯨꯅꯤ, ꯑꯩꯒꯤ ꯊꯥꯖꯕꯁꯦ ꯃꯥꯡꯍꯟꯒꯦ ꯍꯥꯏꯅ ꯈꯟꯒꯅꯨ. ꯍꯣꯏꯕ, ꯑꯗꯣ ꯇꯥꯃꯅꯤ, ꯁꯦꯜ ꯈꯤꯇ ꯄꯤꯔꯝꯃꯣ. ꯑꯩꯒꯤ ꯐꯅꯦꯛꯀ ꯐꯤꯒ ꯃꯆꯨ ꯐꯖꯕ ꯑꯝꯇ ꯂꯩꯒꯦꯕ, ꯍꯟꯗꯛ ꯆꯩꯔꯥꯎꯕꯗ ꯁꯦꯠꯅꯕ. ꯁꯦꯜꯗꯤ ꯌꯥꯝ ꯌꯥꯎꯔꯛꯇ꯭ꯔꯦ. ꯁꯦ, ꯑꯌꯥꯎꯕ ꯈꯔꯁꯦ ꯄꯥꯏꯍꯧꯔꯣ. ꯍꯣꯏ. ꯅꯪꯁꯦ ꯌꯥꯝ ꯐꯩ ꯇꯥꯃꯅꯤ. ꯑꯩꯅ ꯍꯥꯏꯕꯁꯨ ꯏꯜꯂꯤ. ꯁꯤꯗꯅꯦ ꯑꯩꯅ ꯇꯥꯃꯅꯤꯕꯨ ꯈꯪꯅꯨꯡ ꯅꯨꯡꯁꯤꯔꯤꯁꯦ. ꯑꯗꯣ ꯇꯥꯃꯅꯤ, ꯀꯣꯟꯅ ꯑꯃꯨꯛ ꯊꯦꯡꯅꯔꯁꯦ. ꯉꯁꯤꯒꯤꯗꯤ ꯑꯩꯁꯨ ꯆꯠꯈ꯭ꯔꯒꯦ. ꯇꯥꯃꯅꯤꯁꯨ ꯍꯟꯈ꯭ꯔꯣ. ꯑꯁꯨꯝꯅ ꯅꯨꯃꯤꯠ ꯑꯗꯨꯃꯁꯨ ꯍꯧꯈ꯭ꯔꯦ. ꯁꯨꯝ ꯇꯞꯅ ꯇꯞꯅ ꯇꯥꯠ ꯄꯥꯠ ꯇꯧꯗꯨꯅ ꯑꯕꯦꯊꯣꯏꯅ ꯁꯦꯜ ꯀꯌꯥ ꯂꯧꯊꯣꯛꯂꯤ. ꯅꯨꯄꯥꯁꯤꯡꯗꯒꯤ ꯋꯥꯈꯜ ꯂꯦꯞꯄ ꯉꯝꯖꯗꯦ. ꯉꯥꯏꯍꯥꯛ ꯉꯥꯏꯍꯥꯛꯀꯤ ꯋꯥꯈꯜꯗ ꯈꯣꯡ ꯊꯥꯡꯕ ꯃꯤꯅꯤ ꯑꯕꯦꯊꯣꯏ. ꯑꯔꯦꯞꯄ ꯂꯩꯇꯕ ꯋꯥꯈꯜꯅ ꯄꯣꯂꯣꯏꯗ ꯀꯔꯤ ꯆꯩꯊꯦꯡ ꯐꯪꯂꯛꯀꯅꯤ ꯈꯟꯕ ꯉꯝꯗꯦ. ꯃꯆꯥꯒꯤ ꯏꯅꯣꯠ ꯍꯦꯟꯅ ꯍꯥꯞꯂꯤꯕꯤ ꯃꯃꯥ ꯏꯕꯦꯝꯃ ꯂꯇꯥꯁꯨ ꯑꯗꯨꯃꯉꯥꯏ. ꯃꯁꯥꯒꯤ ꯀꯥꯟꯅꯕ ꯈꯔ, ꯑꯣꯏꯖꯕ ꯈꯔꯒꯤ ꯈꯟꯕ ꯑꯃꯗꯤ ꯁꯨꯅꯤꯡꯗꯕꯅ ꯃꯆꯥꯅ ꯇꯧꯔꯤꯕ ꯊꯕꯛ ꯑꯗꯨ ꯄꯨꯛꯅꯤꯡ ꯍꯦꯟꯅ ꯑꯗꯨꯝ ꯊꯧꯒꯠꯄꯤ. ꯃꯆꯥ ꯑꯕꯦꯊꯣꯏꯒ ꯃꯃꯥ ꯂꯇꯥꯒ ꯋꯥꯔꯤ ꯇꯧꯗꯨꯅ ꯂꯩꯔꯝꯃꯤ. ꯏꯕꯦꯝꯃ, ꯅꯪꯕꯨ ꯏꯕꯨꯡꯉꯣ ꯃꯅꯤꯒ ꯍꯟꯗꯛꯁꯤꯕꯨ ꯀꯌꯥ ꯏꯂꯣꯏ ꯂꯣꯏꯅꯗ꯭ꯔꯕ꯭ꯔꯣ? ꯏꯃꯥ, ꯑꯗꯨꯝ ꯃꯔꯛ ꯃꯔꯛꯇ ꯎꯅꯩꯗ. ꯀꯩꯗꯧꯔꯒꯦ ꯏꯃꯥꯅ ꯑꯗꯨ ꯍꯪꯉꯤꯗꯨꯕꯣ? ꯏꯕꯨꯡꯉꯣ ꯃꯅꯤꯗꯨꯅ ꯈꯔ ꯋꯥꯔꯔꯞ ꯇꯧꯅ ꯌꯨꯝꯊꯪꯅꯕꯒꯤ ꯅꯟꯗꯣꯝ ꯆꯥꯛꯈꯦꯕꯤꯗ ꯋꯥꯔꯤ ꯁꯥꯔꯛꯑꯦ ꯍꯥꯏꯕ. ꯑꯗꯨꯗꯅꯦ ꯑꯩꯉꯣꯟꯗ ꯇꯝꯃꯛꯄ. ꯑꯗꯨꯒꯤ ꯍꯪꯂꯤꯕꯅꯤ. ꯅꯪꯁꯦ ꯍꯧꯖꯤꯛꯀꯥꯟꯁꯦ ꯍꯣꯡꯈ꯭ꯔꯦ, ꯍꯥꯟꯅꯒ ꯃꯥꯟꯅꯗ꯭ꯔꯦ ꯍꯥꯏꯗꯅ. ꯑꯁ, ꯑꯗꯨꯒꯤꯕꯨ ꯀꯩꯝ ꯈꯜꯂꯨꯅꯨ ꯏꯃꯥ. ꯃꯤꯑꯣꯏꯕ ꯍꯥꯏꯕꯁꯤꯗꯤ ꯃꯇꯝ ꯃꯇꯝꯒꯤ ꯃꯇꯨꯡ ꯏꯟꯅ ꯈꯣꯡ ꯊꯥꯡꯕ ꯍꯧꯅꯁꯥꯅꯤ ꯀꯩꯅꯣ. ꯑꯩꯁꯨ ꯍꯧꯖꯤꯛꯇꯤ ꯍꯣꯡꯉꯦ. ꯑꯗꯨꯅ ꯇꯥ ꯋꯥꯡꯕꯒ ꯇꯣꯏꯅ ꯂꯣꯏꯅꯔꯦ. ꯍꯧꯖꯤꯛꯇꯤ ꯇꯥꯃꯅꯤꯗꯣ ꯀꯌꯥ ꯄꯥꯝꯂꯛꯇ꯭ꯔꯦꯅꯦ. ꯍꯩꯃꯥ ꯍꯩꯃꯥ, ꯑꯗꯨꯗꯤ ꯏꯆꯥꯅ ꯈꯜꯂꯤꯕ ꯅꯨꯄꯥꯗꯨꯗꯤ ꯁꯦꯜ ꯄꯥꯏꯔꯝꯃꯅꯤ. ꯃꯅꯤꯗꯒꯤ ꯁꯦꯜ ꯄꯥꯏꯕ ꯍꯦꯟꯕ ꯅꯨꯄꯥꯔꯕ? ꯌꯥꯏꯌꯦ ꯌꯥꯏꯌꯦ, ꯁꯦꯜꯕꯨ ꯄꯥꯏꯔꯗꯤ. ꯏꯃꯥꯒꯤꯗꯤꯅꯦ ꯏꯌꯥ ꯌꯥꯏ. ꯃꯁꯛ ꯊꯤꯒꯦꯔꯥ ꯐꯖꯒꯦꯔꯥ ꯁꯤ ꯀꯔꯤꯝꯇ ꯀꯥꯏꯗꯦ. ꯏꯆꯥ ꯅꯨꯡꯉꯥꯏꯔꯒ ꯂꯣꯏꯔꯦ. ꯑꯩꯈꯣꯏ ꯅꯨꯡꯉꯥꯏꯔꯒ ꯂꯣꯏꯔꯦ. ꯅꯆꯥꯅ ꯈꯟꯕ ꯅꯨꯄꯥ ꯍꯥꯏꯔꯦꯗꯅ. ꯄꯥꯏꯌꯦ ꯏꯃꯥ. ꯇꯥꯃꯅꯤꯗꯒꯤꯗꯤ ꯁꯦꯜꯁꯦ ꯑꯃꯨꯛ ꯂꯧꯕꯅꯤꯗꯅ. ꯍꯟꯗꯛꯀꯤ ꯅꯨꯄꯥꯁꯤꯗꯒꯤꯗꯤ ꯅꯨꯡꯇꯤꯒꯤꯅꯤ ꯂꯧꯔꯤꯁꯦ. ꯃꯥꯅꯁꯨ ꯑꯗꯨꯝ ꯄꯤꯔꯛꯑꯦ ꯑꯩꯉꯣꯟꯗ. ꯄꯨꯡꯉꯥꯎ ꯉꯥꯎꯔꯕꯅꯤ ꯃꯥꯗꯤ. ꯍꯟꯗꯛꯀꯤ ꯅꯨꯄꯥꯁꯤꯁꯨ ꯍꯋꯥ ꯒꯥꯔꯤ ꯊꯧꯕ ꯅꯨꯄꯥꯅꯤ. ꯈꯨꯜ 2-3ꯒꯤ. ꯑꯗꯨꯅ ꯅꯨꯡꯇꯤꯒꯤ ꯁꯦꯜ ꯐꯪꯕ ꯑꯣꯏꯕꯅꯤꯅ ꯃꯥꯒꯤ ꯁꯦꯜꯗꯣ ꯑꯩꯉꯣꯟꯗ ꯇꯪꯈꯥꯏꯅꯤ ꯄꯤꯔꯤꯁꯦ. ꯍꯩꯃꯥ, ꯌꯥꯏꯌꯦ ꯌꯥꯏꯌꯦ ꯃꯤ. ꯏꯃꯥꯅ ꯌꯥꯏ ꯍꯥꯏꯔꯤꯁꯤꯅꯤ. ꯑꯗꯨꯗꯤꯅꯦ ꯏꯕꯨꯡꯉꯣ ꯃꯅꯤꯗꯣ ꯊꯣꯛ ꯀꯥꯏꯅꯊꯣꯛ. ꯑꯗꯨꯒ ꯁꯦꯜ ꯅꯨꯡꯇꯤꯒꯤ ꯄꯤꯔꯛꯄ ꯏꯕꯨꯡꯉꯣꯗꯨꯒ ꯈꯪꯅꯔꯣ. ꯑꯗꯨꯅ ꯐꯔꯅꯤ ꯏꯆꯥ ꯏꯕꯦꯝꯃ. ꯑꯗꯨꯒꯅꯦ ꯅꯪꯒꯤ ꯁꯦꯜꯗꯣ ꯏꯃꯥꯗꯁꯨ ꯇꯪꯈꯥꯏ ꯑꯃ ꯈꯥꯏꯔꯛꯄ ꯀꯥꯎꯅꯨꯀꯣ ꯅꯪ. ꯍꯣꯏꯍꯦ ꯏꯃꯥ. ꯅꯪꯁꯨꯕ. ꯄꯥꯕꯨꯡꯅꯗꯤ ꯑꯃꯠꯇ ꯄꯤꯗ꯭ꯔꯕꯅꯤꯅ ꯑꯩꯉꯣꯟꯗꯒꯤ ꯈꯛꯇꯅꯤ ꯂꯧꯔꯤꯁꯦ. ꯑꯗꯨꯕꯨꯗꯤ ꯏꯃꯥ ꯏꯆꯥ ꯅꯨꯡꯉꯥꯏꯅꯕꯅꯤ ꯑꯩꯅ ꯇꯧꯔꯤꯁꯤꯁꯨ. ꯍꯣꯔꯦꯟꯁꯨ ꯇꯥꯋꯥꯡꯕ ꯂꯥꯛꯀꯅꯤ. ꯎꯅꯕ ꯊꯣꯛꯂꯛꯄꯗ ꯂꯧꯔꯛꯀꯦ. ꯑꯗꯨꯗ ꯈꯔ ꯄꯤꯔꯛꯑꯒꯦ ꯏꯃꯥꯗ. ꯑꯗꯨꯅꯤꯗꯅ ꯏꯆꯥ ꯄꯣꯛꯆꯕꯒꯤ ꯃꯍꯩ ꯌꯥꯜꯂꯦ. ꯅꯨꯡꯉꯥꯏꯔꯦ. ꯏꯃꯥꯅꯦ, ꯆꯥꯛ ꯐꯠ ꯊꯣꯡꯗꯣꯛꯎꯈꯤꯒꯦ. ꯏꯆꯥ ꯍꯥꯎꯅ ꯆꯥꯊꯣꯛꯎꯀꯣ. ꯑꯁꯨꯝꯅ ꯃꯆꯥꯅ ꯇꯧꯔꯤꯕ ꯊꯕꯛ ꯑꯗꯨꯗ ꯉꯥꯡꯕꯒꯤ ꯃꯍꯨꯠꯇ ꯃꯥꯅ ꯑꯣꯏꯅ ꯏꯔꯥꯡ ꯐꯔꯝꯃꯤ. ꯑꯁꯤꯒꯨꯝꯕ ꯃꯇꯧ ꯑꯁꯤꯗ ꯃꯆꯥꯅꯨꯄꯤ ꯑꯕꯦꯊꯣꯏꯅꯁꯨ ꯍꯦꯟꯅ ꯃꯊꯣꯏ ꯀꯥꯔꯝꯃꯤ. ꯅꯨꯡꯊꯤꯜꯒꯤ ꯃꯇꯝꯅꯤ. ꯋꯥꯡꯕꯒ ꯑꯕꯦꯊꯣꯏꯒ ꯈꯨꯜꯒꯤ ꯄꯨꯈ꯭ꯔꯤ ꯃꯌꯥ ꯑꯗꯨꯗ ꯎꯅꯔꯝꯃꯤ. ꯑꯩꯗꯤ ꯅꯪꯁꯦ ꯅꯣꯡꯃꯒꯤ ꯅꯨꯡꯁꯤꯕ ꯍꯦꯜꯂꯛꯏ. ꯑꯗꯨꯅ ꯏꯅꯥꯛꯇ ꯑꯣꯏꯅ ꯊꯝꯅꯤꯡꯂꯛꯏ. ꯑꯗꯨꯅ ꯑꯩꯈꯣꯏ ꯌꯨꯝꯗ ꯅꯪꯁꯦ ꯄꯨꯁꯤꯜꯂꯁꯤꯔꯥ ꯍꯥꯏꯅ ꯈꯜꯂꯤꯕꯅꯤ. ꯍꯦꯔꯥ ꯇꯥꯋꯥꯡꯕ, ꯈꯪꯅꯕꯁꯨ ꯄꯪꯀꯨꯏ ꯀꯨꯏꯗ꯭ꯔꯤ. ꯌꯥꯝ ꯊꯨꯃꯟꯗ꯭ꯔꯣ? ꯉꯥꯏꯉꯝꯗꯕ ꯇꯧꯔꯅꯨ. ꯑꯩꯁꯦ ꯅꯪꯒꯤ ꯑꯗꯨꯝ ꯑꯣꯏꯗꯧ ꯂꯩꯔꯕꯅꯤ. ꯄꯥꯈꯠꯂꯨꯅꯨ. ꯑꯗꯨ ꯑꯣꯏꯔꯁꯨ ꯄꯥꯈꯠꯇꯕ ꯉꯝꯗꯦ ꯑꯩꯗꯤ ꯅꯪꯁꯦ. ꯄꯥꯈꯠꯂꯨꯅꯨ.
ꯄꯥꯈꯠꯆꯥꯎꯕ ꯏꯕꯨꯡꯉꯣ, ꯑꯩꯈꯣꯏ ꯏꯃꯨꯡꯁꯨ ꯂꯣꯏꯅ ꯈꯪꯉꯕꯅꯤ ꯅꯪꯒ ꯈꯪꯅꯩ ꯍꯥꯏꯁꯦ. ꯏꯃꯨꯡꯅꯁꯨ ꯅꯪꯕꯨ ꯌꯥꯝꯅ ꯄꯥꯝꯖꯩ. ꯑꯩꯅꯁꯨ ꯅꯪꯒꯤ ꯋꯥꯔꯤꯇꯅꯤ ꯁꯥꯔꯤꯕ. ꯁꯤꯗꯕꯨ ꯑꯩꯅ ꯅꯪꯕꯨ ꯀꯃꯥꯏꯅ ꯃꯤꯔꯥꯏꯗꯣꯏꯅꯣ? ꯆꯥꯔꯦ ꯅꯪꯒꯤ ꯋꯥꯈꯜ, ꯇꯨꯝꯂꯦ ꯅꯪꯒꯤ ꯋꯥꯈꯜꯗꯅꯤ ꯈꯜꯂꯤꯕ. ꯋꯥꯍꯩꯒꯗꯤ ꯊꯃꯣꯏꯒꯁꯦ ꯈꯪꯏꯪ ꯏꯪꯍꯜꯂꯤꯍꯦ. ꯅꯪꯁꯦ ꯋꯥ ꯉꯥꯡꯕ ꯌꯥꯝꯅ ꯍꯩ. ꯑꯕꯦꯊꯣꯏ, ꯊꯃꯣꯏ ꯁꯨꯝꯍꯠꯄ ꯋꯥ ꯉꯥꯛꯇ ꯉꯥꯡꯉꯤ ꯅꯪꯁꯦ. ꯍꯩꯃꯥ, ꯍꯩꯖꯗꯦꯀꯣ. ꯑꯁꯨꯝꯅ ꯑꯕꯦꯊꯣꯏ ꯑꯃꯗꯤ ꯋꯥꯡꯕꯅ ꯅꯣꯛꯃꯤ ꯅꯣꯛꯃꯤ ꯇꯧꯗꯨꯅ ꯋꯥꯔꯤ ꯁꯥꯔꯤꯉꯩ ꯇꯟꯖꯥ ꯑꯁꯤꯗ ꯇꯨꯡꯂꯣꯝꯗꯒꯤ ꯃꯅꯤꯅ ꯍꯥꯏꯔꯛꯈꯤ. ꯑꯕꯦꯊꯣꯏ, ꯑꯦ ꯇꯥꯃꯅꯤ, ꯃꯤꯅ ꯅꯍꯥꯟꯈꯩ ꯍꯥꯏꯅꯔꯤꯁꯤꯗꯤ ꯆꯨꯝꯃꯦꯗꯅ. ꯅꯪ ꯍꯧꯖꯤꯛ ꯀꯗꯥꯏꯗ ꯆꯦꯟꯒꯅꯤ? ꯅꯆꯤꯟ ꯊꯤꯕ ꯑꯣꯏꯗꯕ ꯉꯥꯡ, ꯑꯗꯨꯛ ꯆꯥꯎꯅ ꯅꯝꯊꯥꯛ ꯇꯧꯕ, ꯅꯨꯄꯤ ꯑꯃ ꯑꯣꯏꯔꯒ ꯅꯨꯄꯥꯗ ꯆꯒꯠ ꯆꯒꯠ ꯇꯧꯕ. ꯇꯥꯃꯅꯤ, ꯆꯨꯝꯅ ꯋꯥ ꯍꯥꯏꯕꯒ ꯅꯪꯍꯧꯗꯦ. ꯃꯅꯤ ꯁꯥꯎꯕꯅ ꯃꯩ ꯍꯧꯈ꯭ꯔꯦ. ꯀꯔꯤꯒꯤ ꯏꯆꯝ ꯆꯝꯅ ꯈꯪꯅꯕ? ꯂꯝꯍꯥꯡꯁꯤꯗ ꯅꯣꯏ ꯑꯅꯤꯈꯛꯇ ꯎꯅꯔꯒ ꯂꯩꯔꯒ ꯀꯔꯝꯕ ꯑꯆꯝꯕ ꯃꯔꯤꯅꯣ? ꯍꯥ? ꯅꯝꯊꯥꯛ ꯇꯧꯕ. ꯑꯩꯅ ꯅꯪꯕꯨ ꯀꯌꯥꯗꯤ ꯊꯥꯖꯔꯨꯕ. ꯃꯤꯅ ꯄꯥꯎ ꯇꯝꯂꯛꯂꯕ ꯐꯥꯎꯕꯗ ꯑꯩꯅ ꯅꯪꯕు ꯀꯪꯈꯠꯇꯨꯅ ꯃꯈꯣꯏꯒꯤ ꯃꯥꯌꯣꯛꯇ ꯂꯦꯞꯂꯨꯕ. ꯏꯃꯨꯡ ꯃꯅꯨꯡꯒꯤ ꯃꯥꯌꯣꯛꯇꯁꯨ ꯂꯦꯞꯄꯨꯕ. ꯃꯈꯣꯏꯅ ꯐꯅ ꯍꯥꯏꯔꯕꯁꯨ ꯑꯩꯅ ꯅꯨꯡꯁꯤꯕꯒꯤ ꯑꯩꯅ ꯈꯨꯗꯤꯡꯃꯛ ꯑꯗꯣ ꯑꯃꯠꯇ ꯊꯥꯖꯔꯨꯗꯦ. ꯑꯗꯨꯕꯨ ꯉꯁꯤꯗꯤ ꯃꯌꯦꯛ ꯁꯦꯡꯅ ꯈꯪꯂꯦ ꯅꯪꯒꯤ ꯑꯁꯦꯡꯕ ꯃꯥꯏꯈꯨꯝꯁꯦ. ꯇꯥꯃꯅꯤ, ꯀꯩꯅꯣ ꯇꯥꯃꯅꯤꯅ ꯃꯊꯣꯡ ꯃꯔꯝ ꯈꯪꯗꯕ ꯋꯥ ꯃꯌꯥꯝ ꯍꯥꯏꯕꯤꯔꯤꯁꯤꯕꯣ? ꯑꯩꯅ ꯅꯪꯅ ꯆꯥꯅꯤꯡꯉꯦ ꯍꯥꯏꯕꯗ ꯑꯩꯅ ꯉꯝꯕ ꯈꯨꯗꯤꯡꯃꯛ ꯄꯤꯖꯈꯤꯕ. ꯁꯦꯠꯅꯤꯡꯉꯦ ꯍꯥꯏꯕꯗ, ꯁꯤꯃ ꯄꯥꯝꯃꯤ ꯍꯥꯏꯕꯗ ꯄꯥꯝꯃꯨꯕ ꯂꯩꯇꯅ ꯈꯨꯗꯤꯡꯃꯛ ꯀꯠꯊꯣꯛꯈꯤꯕꯅꯤ. ꯁꯦꯜ ꯀꯌꯥ ꯊꯥꯗꯈꯤꯕꯅꯤ. ꯑꯩꯅ ꯈꯜꯂꯨꯔꯤꯁꯤꯒ ꯅꯪꯅ ꯇꯧꯊꯣꯔꯛꯏꯁꯤꯒ ꯌꯥꯝ ꯈꯦꯠꯅꯩ. ꯑꯩ ꯈꯔ ꯄꯦꯟꯗꯦ ꯅꯪꯒꯤ ꯃꯑꯣꯡꯁꯦ. ꯍꯦꯔꯥ ꯇꯥꯃꯅꯤ, ꯑꯩꯕꯨ ꯃꯤꯒꯤ ꯃꯥꯡꯁꯤꯗ ꯑꯗꯨꯛ ꯍꯟꯊꯅ ꯅꯪꯒꯤ ꯁꯦꯜ ꯌꯥꯝꯅ ꯆꯥꯔꯨꯕꯒꯤ ꯃꯑꯣꯡꯗ ꯅꯪ ꯁꯦꯜ ꯀꯌꯥꯝ ꯄꯥꯏꯕ ꯃꯤꯅꯣ? ꯍꯥ? ꯑꯗꯨꯛ ꯌꯥꯝꯅ ꯆꯥꯎꯈꯠꯇꯕ ꯅꯪꯒꯤ ꯑꯗꯨꯒꯨꯝꯕ ꯃꯑꯣꯡꯗꯨꯗꯅꯤ ꯑꯩꯅ ꯅꯪꯕꯨ ꯃꯤꯔꯥꯏꯔꯤꯁꯦ ꯈꯪꯉꯕ? ꯅꯨꯡꯁꯤꯅꯕ, ꯈꯪꯅ ꯆꯥꯟꯅꯕ, ꯃꯇꯦꯡ ꯄꯥꯡꯕ ꯃꯍꯧꯁꯥꯅꯤ ꯀꯩꯅꯣ. ꯑꯩ ꯅꯪꯕꯨ ꯄꯥꯝꯗ꯭ꯔꯦ. ꯏꯕꯥꯅꯤ ꯀꯥꯏꯅꯔꯦ ꯍꯧꯖꯤꯛꯇꯤ. ꯑꯩ ꯇꯥꯋꯥꯡꯕꯒ ꯅꯨꯡꯁꯤꯅꯔꯦ. ꯁꯦꯜ ꯄꯥꯏꯕꯁꯨ ꯃꯥꯅ ꯌꯥꯝꯅ ꯍꯦꯜꯂꯤ ꯅꯉꯣꯟꯗꯒꯤ, ꯈꯪꯉꯕ? ꯑꯩꯒꯤ ꯄꯨꯟꯁꯤꯗ ꯑꯃꯨꯛ ꯍꯟꯅ ꯌꯦꯜꯂꯛꯀꯅꯨ. ꯅꯪꯃꯛꯅ ꯁꯨꯃꯥꯏꯅ ꯍꯥꯏꯕ ꯉꯝꯕ, ꯅꯆꯤꯟꯃꯛꯅ. ꯃꯅꯤ ꯅꯨꯄꯥ ꯑꯣꯏꯔꯕꯁꯨ ꯃꯃꯤꯠꯇ ꯄꯤ ꯏꯔꯥ ꯆꯦꯟꯅ ꯑꯃꯗꯤ ꯁꯥꯎꯅꯤꯡꯕꯅ ꯃꯥꯏꯊꯣꯡ ꯑꯗꯨ ꯊꯨꯝꯍꯠꯅ ꯆꯠꯈꯤ. ꯑꯕꯦꯊꯣꯏ ꯋꯥꯗꯤ ꯉꯥꯡꯗ ꯑꯗꯨꯃꯛ ꯂꯩꯍꯧꯏ. ꯋꯥꯡꯕꯅ ꯂꯥꯟꯅ ꯂꯧꯈꯤꯗꯅꯕ ꯑꯕꯦꯊꯣꯏꯅ ꯀꯦꯁꯤꯟꯅꯗꯨꯅ ꯋꯥ ꯁꯦꯝꯗꯣꯔꯛꯏ. ꯃꯁꯛ ꯑꯁꯤꯒ ꯑꯩꯅ ꯄꯥꯝꯕꯤꯔꯅꯤ ꯁꯤꯅꯤ ꯃꯥꯅ ꯈꯜꯂꯤꯕꯣ? ꯇꯥꯋꯥꯡꯕ, ꯅꯪ ꯑꯩꯕꯨ ꯂꯥꯟꯅ ꯈꯟꯒꯅꯨꯀꯣ. ꯑꯁꯤ ꯅꯨꯄꯥꯁꯦ ꯀꯌꯥ ꯅꯥꯇꯩ ꯆꯥꯕ ꯅꯨꯄꯥ ꯅꯠꯇꯦ. ꯃꯊꯣꯡ ꯃꯔꯝꯒ ꯈꯪꯕ ꯃꯤ ꯅꯠꯇꯦ. ꯑꯩꯈꯣꯏ ꯌꯨꯝꯊꯪꯅꯕ ꯏꯅꯝꯃ ꯑꯃꯅ ꯁꯤꯜꯂꯛꯄꯅꯤ. ꯏꯅꯝꯃꯗꯨꯒꯤ ꯃꯥꯏ ꯉꯥꯛꯄꯤꯕ ꯑꯣꯏꯅ ꯃꯇꯝ ꯈꯔ ꯌꯥꯁꯤꯟꯅꯕꯅꯤ. ꯑꯩꯅꯒ ꯊꯃꯣꯏꯅ ꯈꯣꯏꯗꯥꯗꯨꯅ ꯅꯨꯡꯁꯤꯈꯤꯕ ꯅꯨꯄꯥꯒ ꯅꯠꯇꯦ. ꯃꯥꯅ ꯑꯩꯕꯨ ꯃꯥꯒꯤ ꯑꯣꯏꯕ ꯌꯥꯅꯅꯕ ꯁꯦꯜꯗꯒꯤ ꯄꯣꯠꯇꯒꯤ ꯄꯪꯄꯤꯗ ꯄꯤꯔꯛꯑꯒ ꯍꯧꯖꯤꯛꯅ ꯑꯩꯅ ꯆꯥꯊꯣꯛꯎꯕꯒꯤ ꯃꯑꯣꯡꯗꯒ ꯉꯥꯡꯉꯤ. ꯌꯥꯝ ꯐꯠꯇꯕ ꯅꯨꯄꯥꯅꯦꯁꯦ. ꯍꯣꯏꯅꯦ, ꯃꯥꯜꯂꯤꯅꯦ ꯃꯥꯒꯤ ꯋꯥ ꯈꯨꯉꯥꯡꯗꯣ. ꯁꯥꯎꯁꯨ ꯁꯥꯎꯔꯤ. ꯅꯪꯅ ꯅꯨꯡꯁꯤꯕꯤꯗ꯭ꯔꯦ, ꯃꯤꯔꯥꯏꯕꯤꯔꯦ ꯈꯪꯕꯗ. ꯍꯣꯏꯁꯦ, ꯑꯩ ꯀꯩꯁꯨ ꯈꯜꯂꯔꯣꯏꯒꯦ. ꯑꯗꯨꯕꯨ ꯑꯩꯉꯣꯟꯗꯗꯤ ꯑꯁꯨꯃꯥꯏꯅꯒ ꯇꯧꯔꯝꯕ ꯌꯥꯔꯣꯏꯀꯣ. ꯑꯩꯗꯤ ꯅꯪꯕꯨ ꯌꯥꯝꯅ ꯊꯥꯖꯔꯤꯕꯅꯤ. ꯐꯠꯇꯦ ꯍꯥꯏꯅꯨꯀꯣ ꯑꯩꯕꯣ. ꯇꯧꯔꯣꯏꯍꯦ ꯅꯪꯁꯤꯃ. ꯑꯩꯅ ꯇꯥꯋꯥꯡꯕꯕꯨ ꯑꯁꯨꯛ ꯌꯥꯝꯅ ꯅꯨꯡꯁꯤꯔꯤꯁꯤꯗꯤ. ꯅꯨꯄꯤ ꯑꯗꯨꯒꯤ ꯑꯊꯣꯠꯄ ꯑꯃꯦꯡꯕ ꯋꯥꯍꯩ ꯀꯌꯥꯅ ꯅꯨꯄꯥꯗꯨꯒꯤ ꯊꯃꯣꯏꯕꯨ ꯁꯨꯝꯍꯠꯈ꯭ꯔꯦ. ꯋꯥꯡꯕꯗꯣ ꯑꯄꯪꯕꯅꯤ ꯍꯥꯏꯁꯤꯔꯥ ꯅꯠꯇ꯭ꯔꯒ ꯅꯨꯄꯤꯗꯨꯕꯨ ꯇꯁꯦꯡꯅ ꯅꯨꯡꯁꯤꯔꯨꯕꯒꯤꯅꯤ ꯍꯥꯏꯁꯤꯔꯥ? ꯑꯁꯨꯝꯅ ꯋꯥꯡꯕꯒ ꯑꯕꯦꯊꯣꯏꯒ ꯃꯇꯝ ꯈꯔꯗꯤ ꯑꯗꯨꯃꯛ ꯐꯖꯅ ꯂꯣꯏꯅꯔꯝꯃꯤ. ꯃꯅꯤ ꯃꯍꯥꯛꯇꯤ ꯊꯃꯣꯏ ꯀꯥꯏꯅ ꯑꯃꯗꯤ ꯏꯀꯥꯏꯖꯅ ꯂꯩꯈꯤ. ꯑꯗꯨꯕꯨ ꯃꯊꯃꯣꯏꯗꯗꯤ ꯄꯦꯟꯗꯕꯗꯨꯅ ꯂꯩꯔꯤꯕꯅꯤ. ꯑꯕꯦꯊꯣꯏ ꯃꯉꯣꯟꯗ ꯁꯤꯡꯅꯗꯨꯅ ꯂꯩꯈ꯭ꯔꯦ. ꯁꯦꯜ ꯈꯛꯇꯃꯛ ꯄꯥꯝꯃꯤ ꯍꯥꯏꯕ ꯋꯥꯡꯕ ꯈꯪꯂꯛꯂꯝꯃꯤ. ꯃꯇꯝ ꯈꯔꯁꯨ ꯑꯗꯨꯃꯛ ꯍꯧꯈ꯭ꯔꯦ. ꯋꯥꯡꯕꯗꯒꯤ ꯑꯕꯦꯊꯣꯏꯅ ꯁꯦꯜ ꯀꯌꯥ ꯊꯦꯝꯗꯨꯅ ꯂꯧꯊꯣꯛꯏ. ꯅꯨꯄꯥ ꯃꯥꯁꯨ ꯅꯨꯄꯤꯗꯨꯅ ꯄꯤꯌꯨ ꯍꯥꯏꯔꯤꯕ ꯃꯈꯩ ꯄꯤꯔꯤꯕꯅꯤ. ꯑꯕꯦꯊꯣꯏ ꯑꯃꯗꯤ ꯋꯥꯡꯕ ꯎꯅꯔꯝꯃꯤ. ꯑꯩꯁꯨ ꯂꯧꯃꯟꯗꯅ ꯏꯀꯥꯏꯔꯕꯅꯤ. ꯑꯗꯨꯗ ꯑꯩꯒꯤꯗꯤ ꯇꯥꯋꯥꯡꯕ ꯅꯠꯇꯅ ꯀꯅꯥꯁꯨ ꯂꯩꯇꯦꯗꯣ. ꯑꯗꯨꯅ ꯁꯨꯝ ꯋꯥ ꯇꯥꯟꯅꯐꯝ ꯏꯀꯥꯏꯅ ꯍꯥꯏꯔꯛꯂꯤꯕꯅꯤ. ꯑꯩꯁꯨ ꯎꯄꯥꯏ ꯑꯃ ꯂꯩꯇꯗꯅ. ꯍꯣꯏ, ꯀꯩꯁꯨ ꯀꯥꯏꯗꯦꯗ ꯑꯗꯨꯒꯤꯗꯤ. ꯑꯗꯨꯕꯨ ꯐꯅꯗꯤ ꯌꯥꯝꯗꯤ ꯌꯥꯝꯃꯤꯍꯦ ꯅꯪꯅ ꯂꯧꯔꯤꯕ ꯁꯦꯜ ꯃꯌꯥꯝꯁꯦ. ꯀꯩꯗꯧꯕꯗ ꯁꯤꯖꯤꯟꯅꯔꯤꯅꯣ ꯅꯪꯒꯤꯁꯤꯕꯣ? ꯑꯩꯅ ꯈꯔ ꯇꯣꯏꯅ ꯂꯧꯕꯁꯤꯗ ꯄꯤꯅꯤꯡꯗ꯭ꯔꯦ ꯍꯥꯏꯔꯣ? ꯇꯥꯋꯥꯡꯕꯒꯤꯁꯦ ꯑꯩꯅ ꯅꯪꯉꯣꯟꯗꯒꯤ ꯂꯧꯔꯤꯕ ꯁꯦꯜ ꯃꯌꯥꯝꯁꯦ ꯇꯨꯡꯁꯤꯜꯂꯤꯅꯤꯅꯦ. ꯃꯔꯨꯞꯁꯨ ꯌꯥꯎꯁꯤꯜꯂꯤꯅꯤ. ꯑꯩꯅ ꯍꯥꯏꯗꯣꯛꯇꯕꯒꯤꯅꯤ. ꯍꯌꯦꯡꯋꯥꯏ ꯅꯣꯏꯗ ꯂꯥꯛꯄꯗ ꯅꯪꯒꯤ ꯅꯨꯄꯤꯅꯦ ꯍꯥꯏꯕꯗ ꯂꯩꯀꯥꯏ ꯃꯤꯌꯥꯝ ꯃꯃꯥꯡꯗ ꯆꯣꯞꯇꯅꯕ, ꯅꯪꯒꯤ ꯅꯃꯥꯏ ꯑꯣꯏꯖꯅꯕ ꯇꯨꯡꯁꯤꯟꯕ ꯍꯧꯔꯕꯅꯤ ꯍꯧꯖꯤꯛꯇꯒꯤ. ꯅꯨꯄꯥꯅꯤꯅ ꯏꯄꯪ ꯍꯦꯛ ꯄꯪꯉꯗꯅ ꯑꯁꯤꯐꯥꯎ ꯈꯪꯗ ꯃꯥꯜꯂꯤ. ꯑꯩꯅ ꯏꯍꯥꯡ ꯍꯥꯡꯅ ꯂꯥꯛꯑꯗꯤ ꯅꯈꯣꯏ ꯌꯨꯝꯗ ꯑꯎꯟꯄꯣꯠꯀꯥꯗꯣ ꯌꯥꯝꯗꯕꯤꯗ ꯄꯨꯔꯛꯑꯗꯤ ꯅꯪꯒꯤ ꯃꯥꯏ ꯆꯣꯞꯄ ꯅꯠꯇ꯭ꯔꯣ? ꯑꯗꯨꯅ ꯍꯧꯖꯤꯛ ꯂꯩꯁꯥꯔꯤꯉꯩꯗ ꯇꯨꯡꯁꯤꯜꯂꯤꯕ. ꯍꯣꯏꯅꯦꯍꯦ, ꯆꯨꯝꯃꯤꯅꯦꯍꯦ. ꯍꯌꯦꯡꯋꯥꯏ ꯑꯩꯒꯤꯅꯦ ꯍꯥꯏꯕꯗ
ꯆꯣꯞꯇꯣꯏꯅꯤꯅꯦ ꯅꯪꯒꯤ ꯑꯎꯟꯄꯣꯠ ꯀꯌꯥꯝ ꯄꯨꯔꯛꯇ꯭ꯔꯗꯤ ꯑꯩꯗꯤ ꯚꯥꯞꯀ ꯑꯣꯏꯍꯧꯔꯨꯗ꯭ꯔꯦꯗꯅ ꯑꯁ ꯑꯩꯁꯦ ꯄꯪꯈ꯭ꯔꯦꯗ ꯑꯗꯨꯗꯤꯅꯦ ꯅꯪꯒꯤ ꯃꯔꯨꯞꯀꯤ ꯁꯦꯜꯗꯨ ꯀꯌꯥꯅꯤ ꯑꯩ ꯍꯨꯜꯂꯛꯑꯒꯦ ꯑꯗꯨꯒ ꯅꯪꯅ ꯍꯌꯦꯡꯋꯥꯏ ꯑꯩꯈꯣꯏꯗ ꯄꯨꯔꯒ ꯂꯥꯛꯑꯣ ꯀꯔꯤ ꯀꯔꯤ ꯃꯔꯨꯞꯅꯣ ꯅꯪꯅ ꯌꯥꯎꯔꯤꯁꯤꯕꯣ ꯇꯟꯖꯥ ꯐꯪꯂꯤꯉꯩ ꯑꯁꯤꯗ ꯍꯪꯂꯤꯉꯩ ꯑꯁꯤꯗ ꯂꯣꯏꯅ ꯍꯥꯏꯍꯧꯔꯒꯦ ꯈꯟꯗꯨꯅ ꯍꯥꯏꯔꯛꯏꯅꯤ ꯍꯥꯏꯔꯛꯑꯒꯦꯁꯦ ꯎꯄꯨ ꯃꯔꯨꯞ ꯐꯅꯦꯛ ꯃꯔꯨꯞ ꯃꯣꯝꯄꯥꯛ ꯐꯤꯗꯛ ꯃꯔꯨꯞ ꯀꯣꯜꯂꯤꯛ ꯃꯔꯨꯞ ꯂꯤꯛ ꯑꯆꯧꯕꯒꯤ ꯃꯔꯨꯞ ꯑꯃꯒ ꯑꯗꯨꯒ ꯂꯨꯄꯥ 200 ꯊꯥꯡꯕꯤ ꯁꯦꯜꯒꯤ ꯃꯔꯨꯞ ꯑꯃꯒ ꯈꯛꯇꯅꯤꯗ ꯌꯥꯝꯗꯦ ꯀꯩꯁꯨ ꯌꯥꯝꯕ꯭ꯔꯅꯦ ꯍꯥ ꯌꯥꯝꯗꯦꯗ ꯏꯁ ꯑꯗꯨ ꯃꯌꯥꯝꯁꯦ ꯅꯍꯥꯟꯈꯩꯗꯤ ꯀꯃꯥꯏꯅ ꯀꯥꯏꯗꯒꯤ ꯁꯦꯜꯅ ꯍꯨꯜꯂꯤꯕ ꯏꯃꯥꯒ ꯑꯩꯒꯅ ꯐꯤ ꯁꯥꯔꯒ ꯑꯗꯨꯝ ꯍꯨꯜꯂꯤ ꯄꯥꯕꯨꯡꯗꯤ ꯊꯕꯛ ꯁꯨꯗꯦ ꯑꯗꯨꯅ ꯏꯃꯥ ꯏꯕꯥꯅꯤꯇꯪ ꯌꯨꯝ ꯄꯨꯏ ꯑꯁ ꯌꯥꯝ ꯋꯥꯏꯗ ꯅꯨꯄꯤꯅ ꯌꯨꯝ ꯄꯨꯕꯁꯦ इचिल इनाव हाइरा इबुंग अमा इपा अमा इचे अमा इनाव अमा लेबसु नते तानाफमगा अमता लेते तौरिसे याम वाइदा नुपीगे मपोकसे यामना थी होइने कैसु खलुनुसे अदुगिदमक्ता अइसु अंगम मतेंग पांगनिसे से ngasidi aigi marup ama yawbani yamna daba nate sel budi ado ngasi phangi adugi sel khara yawre tangkhai amadi nang pai ho tangkhai amana imungi awad apa minaraki imada kharaga piragi kadom dagi tarakliba pinu khangde abethoi midu ani adudagi pirang ama ani dang pop pop tarai mapi iraga cheladana nupa dubu yamna nusibaga saraduna hairaklami nawangba nangse aigidamagta yam khanbi ko masidane aina nangbu hene hene nusiriba nangi tawbimal ai khak kauzaroi karigi tawbimal no adumna khanaide fare matamsu thengjilai aisu hanaba tawrage nangsu hankhro ko asi hairamlaga wangbadu chatkhre abethoi wangbagi mamangda taramba pi adu makhutna sasa taithoklaga sel aduda yenglaga noklaga mayumda hankhre asumna matam kharasu haukhirami nongmagi matamni khuladugi chakwa thaurangi thabak kaya semga sagatnaba thabak kaya paikhatnabagi damakta senjau paiba thikadar bobo laktuna akoibadu yengsilami khuladugi pukri ama taunanaba amadi khul ani lanthok lansin taunanaba thong adu sananabagi damakta yotna phajana sanabagi damak thikadar bobona lakliba khuladugi haupuba nupa ama aniga chatchatuna yengsili nungthemgi matam adwaidani ising sokpa thoklakpada leisabi khara khungi pukri mapalda nok noktuna wari saraga leiramba adu thengnaramki lakminariba nupa amada tikadar bobona hanglakki tamani thoi leisabi singsibu khulasigi leisabi ngakta oirabra ibungo sahe mani khulsigi leisabi ngaktani masak matau phajabi ngaktani loi phajai adubu mayam maraga sidagi kuchu khara panbi leisabi asimadi aigi pukningi ithak ipom naibagumna phawhalini tada aidi ngasaina khangabani ibungo sahebna nupi sibu hairaklani haibasi masak matau yengba nungaibani saheb khulgi pakhang amadi atop khulgi pakhang kayana su koitan tanaba asigi nupi macha asi langjabani masagi matomtani machin manawsu nupadagi nupidagi mama mapaga moi ahum khakta leijabani machin makhaga di phakrabani saheb adugumba nupisinini aina su pamjariba adudi dada aigasu sakang makhang nanaba khara sinbiba yaidana aisu khulasida mina oibanina khangna janaba khara adum thamninge haibabu adugidi saheb hojik hekta changusi asumna bobona abethoibu hek uruba mikupta apamba pokredo yaba yadaba namdana moi them tawraga magi oige haina khankredo ho leisabi sing ising so omiro thoi chana hoi tamani thoi tamani thoi nangi maruplo minaw ma yawina lakminabada yawrakpa pangtak tawba thoinawna khumlai nate he mi asa hardagini mi sahebni sel paiba sahebni khangaba natrani tamani thoi mani thoina nangna marolama sumdawbani aikhoi khulgi chakhat thaurangi thabak kaya saheb asina sem saba tawgadawri handakse adugi aikhoi khulgi akoibase yengusi haiduna lakpa aduda noigasu sakhang maikhang na hange haidana aina lamjingla ijani khangnawo saheb ki mingna bobo kobun khali abethoina hairai adudi aikhoi dilai ba yam phaina sel siam pairam do mali saheb ti paikrajani he saheb ki yumga do
dolan mathon mayam wangi haibo. Kaisu paiba nateda. Aina hotnajarubagi mahayni awamal khara phangjaba haibadu. Aina angang oiringaidagi selgi awatpa haibadumadi khanglaktana lai. Ima ipana nupa itomtani iche amaga laibani masu mayum pankre. Sel nungi awatpa lairabasu matenga dum pangnasi kaisu kaide hojikti. Sakhangnaba haibadu oirabanina thengnabada dum kaunangang na taunasi. Yai. Abethoi nupaduna sel paiba nupani haibadudha mangduna lai maya umsingani kauba makai nupasing adugi wari wadai adu ngahak saramlaga chatkre. Numidangi matamni cha ising toknaraga mapanda mangolda hangchit langduna phamnari. Abethoi mahakti ngasai thengnakiba bobo adugi wakal khanduna adumak lairi. Aduga amuk nokfet taujari. Mana asumna lairingai tanja asida mama latana imungdagi thoglakpada uraduna hairaki. Haima. Karino masina nokfet. Subadaga makut kasina thamlaga taurisina. Ngaura jalo sibo. Haima. No e mi. Amuka suno ini. Mata amani ne sidi. Nate. Magi sibu. Layok tinokpaga yaura jalane. Hai. Bemo. Imagi abethoi. Mama na kauriba aduga taba nate magi thokpa ama tawduna lairi. Mama latana amuktang lauthore. Is kainige sidia. Hai, abethoi. Ima, khangi. Kay habano. Ima bo ngauraba ati am kanna laurei duba. Aina pangdi. Ngauraba khangde khoi mase. Is kaya dano yunguni mase. Ai bo ngaurega kaida. Aina kaubati tadi. Nangna tawri. Nangna thokpa mondrang sanaraga le. Adudadi kauba taba. Nate nangbu kaidaurageba. Nokpet. Ngasai ising sokpa halakpadagini. Kari nungaiba paunune. Tammuni. Ima su tagini. Isagi nungaiba paudu. Kaisu nateba. Sum kainong khalaga no ini. Ado boba kari no banana khalido. Ima na khangba yadaba waraba. Hoya ye. Ngasai tamani thoiga. Nupa sel paiba. Sahardagi nupa ama puraga lae. Ekhoi khulki thong saba pukri saba gi thabak to mana luchingduna sudoini thikadarni hai mamingna bobo kawi thoinauna hariba makhoi gi yunga da dolan mathonga yamwangi hai yamna sel paiba oiramali adugi nupa do aingonda irang ama tawi magi mitengdo isis hairi sinadi nupa do nangna su pamjari sinatro sahardagi thikadarni haiba adudi sel oka pairamani adudi nupa du da nangna lairabani aikhoi imungse sudana chaba yarani ne aduda kaidorage ima kaidorage ba aidi haibu hairakdabadi hekta yaradabani handaki matang sidi yamna daw yaba matang nan phokhanba yaba nate wangbaduna kamdaudoino adusu ibungo manigumna mating tawre aikhoi heraima adugibo pamdre loire ahal masen hainabani hairaga laithoga loire hoine he chumine ichana haiba hanade aina ta ambani haujikti nangna hena hai kaidau jaruni ge mina khogi puk thakpira banate isa gi khudong jaba loina yengna bangaktani nongma aikhoi da chak chara ama cha sina puro aduga ne ima icha changdana pharasi haima aikhoi masima mane hekte hinjile haiba asumna mama macha ahenba pamdi selda ngawbe mama machani wari saduna nok tuna leiringai tanja asida mapa ibungo somras yu ngawraga halaklami ai nama na chadi kaidorami nungdang sida kanna ga no adan fazare ba lekai dana da no ibro o aikhoi sanakya hanbire edana waramani da ko nongabadagi numita ba phawba ham thakpada asengba aikhoi babung sina marol ama pharak taban wari nungari ngai sida kari aibu pharak taba gain noi namana chana ngangnariba sanaramliba wari do aina khangamoi khanbro nupa phabagi natana kari winige karamba sel paiba nupa amamuk thengnare noi mangjani he noi heramoi pabung to okita ningdri onthokna thajaning khidre mangjani gain ho kaidong mangjadoino
Ichabu. Ichadani sel paibi oidunane nungaina. Ina khunba yumgi mau oiduna leigadoribani. Nachana nungaina leikinabani. Aina silliba mayamsi. Moi babungna kari khangdana ngangja sarino. Amta potharuro babu. Manamsiga namthibana loiri. Taningoi. Aigi wase. Noi kanamta taning. Afaba haibadadi laudi. Fattabaduda khalaga noina tawgadoribani. Aigi iwa lawbidraba natro. Adudi aishu aigi animba tawba tabu. Aibu sumaina tawrambu. Ha. Noi tawroko. Tawro. Noi namana chana phanina tawbudo adum taw. Aibudine. Chena halakanu haribasine. Asi haramnaga makhongdu phairing turing thangduna imungda changkhre numit adusu haukhre mathangi numitni. Thoicha amadi abe thoi khulgi lampak mayada potphamda singju bora hai charami. Abe thoina ita nahangi sel paiba sahebdo sel yamna pairamdo maliko aduga irang amasu itaw tawri mana pamjaba nupi yawba mali nahan thengnabaduda mamaido irang saktabui yengbada yadeba. Hoi sel budi pairamdo mali pairamni aduga irang polanga di khangde aidine munnaga yenghode aidi madui nupado nupi leiramdo malida yam angang di natreba mabuka to kitang tunglap tareba kharali reba as oiramo henangsu ita mi pakhang mali hoi liba budi kharali ba mali chirai dusu khara hanjileba ado sengna khangnaba tamani thoida hangba yani as hanguno he tandro kaigino nangna adu yamna khangningi duna leire leitraga leite nangi di tawang ba leitudi leiba budi lei ado tawang buse aigi kaya mo chanadi handakti pau kaya phauna deba masu thaba khara chile habani asumna hainari ngai tanja asida mani thoi tikadar bobo ga loinana laklami. Abe thoi thoicha kai charaminu noiba sahib su yauriye singju do ine moi ani gi se khara hapchinbiu bora ga do akhoi gi su khara sembiro oduga yarani da bobo thoicha di mata abe thoina ta bobo gaina marai kolaga haidorakpa asida adum khangle abe thoina paame haiba makhoi punna wari batai tawrami. Abe thoi akhoi sahib na nang tabuni hangliba aina su nangi maramda wari mayam ama saribani. Ha aigi maramda kari wari sariba atai nateda nang se yamna masak matau phase matom ta pui kharadi langba pamje haiduna saribani. Mani thoina yamna phajana nangi maramda haida aina su adum hangba nangi maramda khangningduna thoichana khaudemduna hairai segaire karibano thoicha segaribo singjugi morokse sabana segaire haibani da tamani thoi. Abe thoi amadi bobodi irang michi ten kapnaba lepte mamit ani do hekta michanai amana amade yingnai numit adu su haukhre. Abe thoi da bopona nungsi pamjai haina phongdoraki nongmagi sum nakna loinarakpana abe thoi amadi tikadar bobo naksinana loinaba hauraki wangbagi wakhalbuna thairamlaga masanan basel yamna paiba nupa aduga amuk loinaba haukre. Abe thoi yamna tawba ngambini abe thoina tawriba asimina kari haikini khankigani haibagi wakhal leite magi asigumba mawong asinasu thoichanasu yamna hinaramde aduna thoichaga abe thoigasu pakna loinaba tawkhidri matam kharasu haukhre wangbana abe thoiga unanaba kayara hotnaje adubu nathaigi khanduna nathairabanina abe thoi thengnaba phangkhidre asawbana helaba wangba abe thoi mayumda laklami. Numit adu tikadar bobosu abe thoigi mayumda chakauba numit oirami. Abe thoi thoro mapanda nang lotpana kanarui ibungo kaidawri sumang sida duyam kan lawiduba yumse ahan panaba imung thaksi gasi amata khangdaba miro nangbo wangbana nachanupi tongambido kauthoro mana aigi iralito mayam ama manghali aduna adu logena laini migi maral lawba yaba lawraga hojik amasagi khudong chaba ahenba malakpada mamai leithokpa ngambi tawngambido wajab chana ngangnagi. Abe thoi thorola lotpana kanaroi
Hera ibungo, nangise akhoi bu usitabai wani ne. Kaisu leitaba nangnasu aigi ichada adumna ngangba yabro, ha? Haujikti sel paiba iya nupa leijari. Kanamta akhoi ne kidre. Abethoi thoglai, ngasai makai imungda taduna leirambani. Wangbana, taungambi, nang leidi leiboire. Nara leirabani na lolini ne ha. Hera ta wangba, ngasai makai tagi yauna tabani. Kari wangang sangangno, aduk yamna chakhataba. Nuksinaringaida launakhiba mateng mayam pangnakhiba. Adugi selbu amuk thaunakhidro. Ikai khangdabagi wani. Haujikti nangsu nasaga chanaba nupi ama yengjakro. Kaino yumdaga hekta lagdana. Lekai mangsida aibu yolibro. Kari, nangna moithem tawdawduna lawkhiba sel mayamdo piro. Khaji kharaksu nataba. Aina thabak wana sujanomja tawduna tanjaba sel mayamdo pibiro. Nangna ahenba thiraga chakhibado chakho. Nangna marub yawrini na lawkhiba sel yamdo piro. Ai hankrage. Aduga lekaida thijiluba matamdasu marub amatasu yawramdaba. Sel singdu kadaino piro. Aduk yamna tawba ngamba nupi. Leisabi tawngumbi haibado noigumbasini. O na thawdi leitrabanina aigi maramda. Leikaida koi thizali boire. Ibungo yam thuna lengo maduna nangi afaba oigani. Lata ase haina mamai laithorakpadadi ngasai kai imungda wari pumba taduna leiramba mapuruiba somra sauna wagi nupida khupakna kanna thajeli aduga sauna ngangi. Masida thoktanaba aina kayara khana namana chata ngangi. Haujikti phajare. Lekai miya mamangsida phajare. Ikaibina imaisi puduna thokpa ngamnarai. Namana cha yumsida leiba yarai. Abo machana wangang baloidringaida khupakna machanupida amuksu thai. Somrasna wangbana waraudanaba wahai khara hairaki. Ibungo, fatraba ichana soikiba khuding nangna ngakpiyo. Ichagi mahut sinduna ipana haijari. Pabong, adumna haibigano. Aisu samunbadagi kari karino yam haikri. Waraubigano pabongnasu. Adugo abithai. Nangna nupa kayadagi asumna selauktokduna tawriba asigi mahai nang noimudi soiduna phangani. Wangba se hairamlaga sauna chatki wangbana hek thokkibaga tikatar bobo amuk changaki. Abithai, nupa mayamna sauna tongalumda thokhrisibo. Lukthaduna loinamak lainarami pakhum amata pidana. Abithai bobo lakpa ubada peri peri tawba hawkre. Somra sauna imung changki latana hairaklammi. Ibema, nang ibungogi matung induna chathawru. Maduna nangi afaba oirani. Thabobo, aibu ngasimak puduna noigi yumda chalu. Ayumsida lehoba ngamarui. Ha, upai leite. Nupi mabu puduna chatki bobogi mayum yaurabada abithoi kappaga ka amada leirami aduga ka aduda nupi ma changaktuna hairaki. Is ngamkreda ko ibema. Tawba yam ngamina. Nungairani haujikti. Nang yumsida yam leningba natro. Leiro. Nang kayam koinabu leiba ngamdoino. Nupi ani ahumsu leiba ngamdaduna masa matomta hanjakiba yaurabani. Aitabu icha ahum leisilubagi upai leitaduna khangbagi wani. Nungaidawri imungsi yam nungaidawri. Nanga tharaga nupi taruk tum suramani lolib. Yai madudine yamna sathibani. Atombidudi nang jele etabada wanthaduna kanna laikanari. Sakta siga. Asi hairamlaga bobogi nupi ahal ibeja ka adudagi thoki. Abethoi aduma kaptuna leiri. Nupi yaima amuk changlaki. Is, he, nang na yam phawe haise, ha, nang nungai niba nang. Asi haiduna abethoi. Namsinduna masamana phoidale. Abethoi makhud hanbasu ngamda kappaga khangi. Sunita su ka adudagi thokre. Abethoi ningba kaina matomta kaptuna lehori. Ngaihak leiraga bobo ka aduda changlaki. Abethoi da hairaki. Abethoi, nang aibu waraugono. Aisu wakal se pathaba ngamhaudri. Noi mana nangbu puduna chatkrone hekta haijalakpaduda asengbodo haidokpa ngamkhidre. Nangi saktamu urubadagi nangbo yoiningbo phawki. Aigi nupising asidi maching yamna phattabani. Abethoina boboda munna sauna yengduna mamaya aduda onduna khopakna tharaklami. Nangna aigi punsise mangaledana. Miya mamangda ikaiba nanghaledana. Nang nupi mayamna charaga sidoini. Nang nongmadi sidoini. Abethoi, adumaina de haigano. Nangsu sel yamna pamba nupini haibase. Aina khangi. Adunasu aina nangonda sel yam thadaridudi. Abethoi ningba kaina lehori. Bobo
Magi nupi yaimba changlakduna mapuroibabu chingchingduna puthokhi. Nongalabada chatnabigi matungina Abethoi thilakhi adubu lekaigi misingna loina khangnaki. Nupada nupi angang leiba nupa oiramle haiba. Madu tabada lekai mayam punbana chibon ngangnarami. Thongal wangma lanba ngamdaba haibadu oiki. Lata amadi Abethoi mama machagi mawong mataw adu nusimandabadagi kalak beli haiduna noknabana kongaini amadi Abethoi mama macha ikaiba nangki. Magi thamoi thugaiba ahenbada pamba masagi oijaba khakta thirubana ikaiba chopa nangki. Adubu asukthina ikaiba nanglaba phawba mama machado hanba kauba leite. Numit nini humni ki matungni Latana sumangwai taina yumthangnaba tasano haibagi matagumna ngangna thabak tawri. Ho ngangnabiyu aikhoi imungi miwasi miwa ngangnaba pamba thabak leitaba mayam punsindana ngangnabiyu aikhoi sune tadaba nate aikhoi bu nungsibiba kayana tambirakpa kaya ina asina tarakpa kaya yumthang kaithangnaba sing asina manakongse thangkatuna takhibasina masagi thabak sugedi leite aikhoi ima ichagi miwa ngangnaraga chakpuk puthanba misu yaura mali chelhani mayum palhani ichana chelaga moina panaduna leirine ha hayu nukchaningi da ko hai taningde kanadano nana ngangiba mayamdo ayunga dasida namaido ikaiba khangdrene na khoi ha imaise aidi puduna thokpa ngamde ikai khangdabi noi namana chadi ikaiba khangdabanina kaishu khalamoine ha aisune alang phaida chakradabani noiga leminaragane ai hingbada yamna warani kari watano da moi pabong phatte haidunabu ichani huntokpa yaribro moi pabong phauna asumna khalabadi atopa singnadi kari khanaramgani aidi yamna haikina nakoina lawkhidaba natro hai mama nangna ne angang ase manghalibase nangna ngangba waga amata taningde ai sauna asumna hairamlaga somras thoki tanja aduda machanupi Abethoi thoraktuna amu hairai ima pabungna kai hairamino karibu oinige noi pabunggi haunabido pangangda ngangamibani tu thokredu horen nong yai ituda thakpa yaba thakchilaga halakto irangani kanana mana ngangba wabu lawbini ge ima aisune wakhalse hekta thendokhiba aina yamna pendeda madugi thikadardo ayam haningi magi nupinaga aingonda phura ini ayam pende aduna mangondagi hena sel paiba nupa koiduna lenadaba yade khangnagadabani koinagadabani lenagadabani mamang miwangangnariba mayamsigi mamangda lenaduna muktana chawthokadoribani moina ekhogi puk thakpiraba nate mawa lawrunu ichasidi he ima leiri ichagi wakhal sonthaba yaba nate yengoi imana nangbu yum masida matam kharadi thamba pamdi phong sariba oibani na thaudokse aduna ne nando chahoida leinanaba imana paw haikrabani hayengmak chatnanaba sem saroko hoima aduna sufari ai wakhalga se ipak chili yumdaga amata leiningdre aigi maramda ngangna doitoba mayam sigi marakta amta leiningdre fare adudi cha ising thongnanaba ima amta tawrukhige icha pothaduna hek leitho kena mauna layu icha sidi chelure haidana sukthaduna chamot leigan mina kalak pinakini asi hairam lagala da imung changki soirurabadi soikhre matungda tawdanaba warak watem gide haidaduna wakhal mapung phadribi inkhalaklibi machanupi aduda hena mathoi kana inot oina hablami aduga ijatabi oina lawruba sel sing aduna makhoigi nungaiba yarani phamlaga chapa yarani haiduna haraujaribani sum haukhibana numit aduso haukhre Abethoi su mandom chapi sakhoida matam khara leinanaba mama latana sinduna lehaledo nongmogi matamni mandom chaga khangnaba luna tinaba lekagi mache thokpa amagida Abethoi puduna laklamido aduga wari watai tawduna phamduna leirami iche thoino icha nupi se yumda sum lesanman baduda aina iche hoida koitho se haiduna ngahak puthokpirakpani nate angang sina khongpham amma soidana maraiba sida tamdana thoklari chen chongbado adubu soire haidana bu adum namsinduna thamgadraba
ꯊꯣꯏꯅꯨꯅ ꯆꯨꯝꯃꯤ ꯆꯨꯝꯃꯤ ꯏꯃꯥ ꯅꯪꯅ ꯍꯥꯏꯔꯤꯕꯗꯨ ꯂꯥꯏꯕꯛꯇ ꯇꯝꯂꯝꯕ ꯍꯥꯏꯕꯁꯤꯗꯤꯅꯦ ꯊꯩꯗꯅꯒ ꯆꯠꯄ ꯌꯥꯕ ꯅꯠꯇꯦꯀꯣ ꯁꯣꯏꯈ꯭ꯔꯕꯗꯤ ꯁꯣꯏꯈ꯭ꯔꯦꯗꯅ ꯈꯟꯖꯤꯜꯂꯨꯅꯨ ꯑꯗꯨꯏ ꯁꯔꯨꯛꯇꯤꯅꯤ ꯏꯕꯦꯝꯃ ꯑꯅꯧꯕ ꯑꯃ ꯌꯦꯡꯉꯨ ꯀꯥꯟꯅꯗꯦ ꯅꯨꯄꯤꯅꯤ ꯌꯨꯝ ꯄꯥꯟꯗ ꯌꯥꯕ꯭ꯔꯥꯗꯣ ꯑꯣ ꯑꯗꯨꯅꯤ ꯏꯆꯦ ꯊꯣꯏꯅꯨ ꯑꯩꯅ ꯃꯉꯣꯟꯗ ꯍꯥꯏꯔꯤꯁꯦ ꯃꯥꯁꯨ ꯀꯥ ꯍꯦꯟꯅ ꯈꯟꯖꯤꯟꯕꯗꯤ ꯇꯧꯗ꯭ꯔꯕꯅꯤ ꯐꯔꯛꯑꯕꯅꯤ ꯈꯔ ꯑꯩꯈꯣꯏꯒꯤ ꯏꯅꯥꯎꯅꯨꯄꯥ ꯑꯐꯕ ꯑꯃ ꯂꯩꯌꯦ ꯃꯥꯁꯨꯅꯦ ꯅꯨꯄꯤꯗꯤ ꯆꯦꯜꯂꯨꯔꯕ ꯑꯗꯨꯒ ꯅꯨꯄꯤ ꯃꯁꯥꯅ ꯌꯥꯏꯒ ꯌꯥꯗꯦꯒ ꯇꯧꯗꯅ ꯄꯤꯅꯗ꯭ꯔꯦ ꯃꯤꯒꯗꯤ ꯐꯈ꯭ꯔꯖꯥꯠꯅꯤ ꯃꯁꯛ ꯃꯇꯧ ꯍꯥꯏꯔ ꯀꯨꯆꯨꯅ ꯃꯨꯇꯛ ꯇꯧꯔꯒꯅꯦ ꯅꯨꯄꯥꯗ ꯅꯨꯄꯥꯅꯤ ꯐꯕꯨ ꯐꯔꯕꯗꯤ ꯌꯥꯏ ꯑꯗꯨꯗꯨꯝ ꯈꯪꯅꯍꯜꯂꯁꯤꯔꯥ ꯍꯥꯏꯒꯨꯝꯃꯗꯅ ꯏꯆꯦ ꯊꯣꯏꯅꯨ ꯏꯕꯦꯝꯃ ꯑꯕꯦꯊꯣꯏ ꯅꯪꯅ ꯀꯔꯤ ꯈꯜꯂꯤꯅꯣ ꯍꯥꯏꯌꯨꯅꯤ ꯑꯩ ꯄꯪꯒꯅꯨꯅꯤ ꯏꯕꯦꯝꯃ ꯑꯐꯕ ꯅꯨꯄꯥ ꯍꯥꯏꯕꯁꯤꯗꯤ ꯄꯥꯛ ꯄꯥꯛ ꯊꯦꯡꯅꯒꯗꯕ ꯅꯠꯇꯦ ꯁꯔꯀꯥꯔꯒꯤ ꯊꯕꯛ ꯑꯃꯁꯨ ꯆꯥꯎꯅ ꯇꯧꯔꯤꯕꯅꯤ ꯅꯪ ꯀꯩꯁꯨ ꯋꯥꯔꯣꯏ ꯅꯈꯨꯠꯇ ꯍꯥꯝꯃꯒ ꯆꯥꯒꯗꯧꯔꯤꯕꯅꯤ ꯑꯩꯈꯣꯏꯅ ꯁꯤꯜꯂꯤꯁꯦ ꯅꯪꯒꯤ ꯐꯅꯅꯕꯅꯤ ꯑꯩꯈꯣꯏꯅꯕꯨ ꯅꯪꯒꯤ ꯐꯠꯇꯅꯕ ꯁꯤꯟꯒꯗ꯭ꯔꯣ ꯄꯪꯒꯅꯨ ꯏꯟꯗꯣꯝꯆꯥꯅ ꯁꯤꯜꯂꯤꯁꯦ ꯌꯥꯎꯅꯤ ꯅꯪꯕꯣ ꯍꯣꯏꯁꯦ ꯍꯣꯏꯁꯦ ꯃꯥ ꯏꯀꯥꯏ ꯇꯧꯔꯤꯅꯤ ꯑꯩ ꯌꯥꯎꯕꯁꯤꯗ ꯅꯟꯗꯣꯝꯆꯥꯗ ꯍꯦꯛꯇ ꯃꯔꯣꯗ ꯍꯧꯗꯣꯔꯛꯑꯣ ꯏꯀꯥꯏꯔꯨꯅꯨ ꯏꯆꯥꯁꯤꯗꯤ ꯑꯁꯨꯝꯅ ꯑꯕꯦꯊꯣꯏꯒꯤ ꯅꯨꯄꯥ ꯑꯃ ꯁꯤꯟꯗꯨꯅ ꯃꯟꯗꯣꯝꯆꯥ ꯄꯤꯁꯛ ꯑꯃꯗꯤ ꯊꯣꯏꯅꯨꯅ ꯁꯤꯜꯂꯒ ꯈꯪꯅꯍꯜꯂꯝꯃꯤ ꯐꯖꯅ ꯑꯗꯨꯃꯛ ꯈꯪꯅꯕ ꯍꯥꯏꯕꯗꯨ ꯑꯣꯏꯔꯦ ꯂꯣꯌꯥ ꯑꯃꯗꯤ ꯑꯕꯦꯊꯣꯏ ꯎꯅꯔꯝꯃꯤ ꯂꯣꯌꯥꯅ ꯏꯟꯗꯣꯝꯆꯥ ꯍꯣꯏꯅ ꯁꯤꯜꯂꯤꯕꯁꯦ ꯌꯥꯝ ꯐꯔꯦ ꯏꯕꯥꯅꯤ ꯁꯨꯃꯥꯏꯅ ꯈꯪꯅꯕ ꯑꯩꯒꯤ ꯀꯥꯏꯔꯨꯔꯕ ꯊꯃꯣꯏ ꯑꯁꯦ ꯍꯧꯖꯤꯛꯇꯤ ꯅꯪꯒ ꯊꯦꯡꯅꯕꯗꯒꯤ ꯈꯔ ꯐꯔꯛꯂꯕ ꯑꯗꯨꯝ ꯐꯥꯎꯍꯜꯂꯤ ꯑꯩꯗꯤ ꯊꯃꯣꯏ ꯁꯦꯡꯕ ꯌꯥꯝ ꯄꯥꯝꯃꯦ ꯁꯦꯜ ꯅꯨꯡꯒꯤꯗꯤ ꯊꯣꯏꯅ ꯈꯟꯗꯦ ꯁꯛꯀꯤꯁꯨ ꯑꯩ ꯊꯣꯏꯗꯣꯛꯇꯦ ꯇꯨꯡ ꯀꯣꯏꯅ ꯅꯨꯡꯁꯤ ꯆꯥꯟꯅꯅ ꯂꯩꯃꯤꯟꯅꯕꯗꯨꯅꯤ ꯑꯩꯅ ꯄꯥꯝꯂꯤꯕ ꯑꯩꯁꯨ ꯂꯥꯏꯕꯛꯅ ꯊꯤꯔꯤꯁꯨ ꯆꯦꯜꯂꯨꯔꯕꯤ ꯃꯤꯡꯊꯣꯜ ꯐꯪꯉꯤ ꯑꯗꯨꯒ ꯅꯪꯁꯨ ꯅꯨꯄꯤ ꯆꯦꯜꯂꯨꯔꯦ ꯏꯕꯥꯅꯤ ꯆꯞ ꯃꯥꯟꯅꯔꯦ ꯄꯥꯈꯪ ꯀꯣꯏꯔꯨꯔꯒ ꯀꯩꯗꯧꯅꯤ ꯃꯥꯟꯅꯕ ꯑꯩꯈꯣꯏ ꯃꯁꯦꯜ ꯈꯪꯅꯕꯁꯤꯅ ꯐꯔꯤ ꯑꯩꯁꯨ ꯍꯥꯟꯅꯗꯤ ꯅꯨꯡꯉꯥꯏꯔꯝꯗꯦ ꯑꯗꯨꯕꯨ ꯍꯧꯖꯤꯛꯇꯤ ꯀꯩꯁꯨ ꯈꯟꯗ꯭ꯔꯦꯗ ꯈꯜꯂꯨꯔꯒ ꯀꯩꯗꯧꯔꯨꯅꯤ ꯑꯆꯨꯝꯕꯅꯤ ꯍꯧꯈ꯭ꯔꯕꯗꯤ ꯍꯧꯈ꯭ꯔꯦ ꯃꯗꯨꯗ ꯈꯟꯖꯤꯜꯂꯨꯔꯒ ꯅꯩꯅꯔꯨꯕ ꯀꯥꯟꯅꯔꯨꯗ꯭ꯔꯤ ꯑꯗꯨꯕꯨ ꯑꯩꯅ ꯄꯥꯝꯖꯕꯗꯤ ꯅꯨꯄꯥꯁꯦ ꯑꯩꯅ ꯍꯥꯏꯔꯤꯕ ꯈꯨꯗꯤꯡ ꯌꯥꯕꯤꯕ ꯑꯩꯅ ꯍꯥꯏꯕ ꯏꯟꯕ ꯑꯩꯒꯤ ꯑꯄꯥꯝꯕ ꯈꯨꯗꯤꯡ ꯅꯤꯡꯕ ꯊꯨꯡꯍꯟꯕꯤꯕ ꯑꯩꯕꯨ ꯂꯨꯅ ꯆꯥꯟꯅ ꯇꯧꯕꯤꯕ ꯅꯨꯄꯥꯁꯦ ꯑꯩꯗꯤ ꯌꯥꯝ ꯄꯥꯝꯃꯤ ꯑꯗꯨꯕꯨꯗꯤ ꯑꯩꯁꯨ ꯅꯪꯅ ꯍꯥꯏꯕꯗꯤ ꯑꯗꯨꯝ ꯌꯥꯔꯤꯁꯤꯗꯤ ꯅꯪꯅ ꯆꯥꯅꯤꯡꯉꯤ ꯁꯤꯃ ꯋꯥꯠꯂꯤ ꯍꯥꯏꯕꯗ ꯑꯩꯅ ꯑꯗꯨꯝ ꯄꯤꯔꯛꯏꯁꯤꯗꯤ ꯑꯗꯨꯒꯤꯗꯤ ꯀꯩꯁꯨ ꯈꯜꯂꯨꯅꯨ ꯑꯗꯨꯕꯨ ꯏꯃꯥꯒ ꯅꯪꯒ ꯑꯩꯅ ꯆꯞ ꯃꯥꯟꯅꯅ ꯅꯨꯡꯁꯤ ꯑꯩꯒꯤꯗꯃꯛꯇ ꯍꯣꯠꯅꯕꯗ ꯏꯃꯥꯗꯣ ꯌꯥꯝꯅ ꯋꯥꯖꯔꯛꯂꯕꯅꯤ ꯄꯥꯕꯨꯡ ꯌꯥꯎꯗꯅ ꯑꯩꯕꯨ ꯏꯃꯥꯇꯅ ꯃꯤ ꯑꯣꯏꯅꯅꯕ ꯁꯦꯝꯕꯤꯔꯛꯄꯅꯤ ꯍꯌꯦꯡꯋꯥꯡ ꯅꯪꯅ ꯑꯩꯈꯣꯏꯗ ꯂꯩꯔꯀꯥꯟꯗ ꯏꯃꯥꯕꯨ ꯂꯨꯅ ꯇꯧꯕꯤꯌꯨ ꯏꯕꯥꯅꯤ ꯆꯪꯗꯨꯅ ꯅꯨꯡꯉꯥꯏꯅ ꯊꯝꯁꯤ ꯏꯃꯥꯕꯨ ꯑꯕꯦꯊꯣꯏ ꯂꯣꯌꯥꯒꯤ ꯋꯥꯗꯨ ꯇꯥꯕꯗ ꯃꯆꯤꯟ ꯈꯖꯤꯛ ꯄꯩꯊꯣꯛꯏ ꯑꯗꯨꯒ ꯃꯨꯔꯨꯝ ꯃꯨꯔꯨꯝ ꯁꯣꯜꯂꯤ ꯁꯣꯏꯗ꯭ꯔꯤ ꯊꯝꯃꯅꯤ ꯑꯩꯅꯒ ꯈꯔ ꯇꯟꯕꯅꯤ ꯃꯁꯤ ꯅꯨꯄꯥꯁꯦ ꯑꯩꯒꯤ ꯌꯥꯝ ꯆꯥꯟꯅꯗꯧ ꯃꯥꯟꯁꯤꯟꯂꯛꯇ꯭ꯔꯦ ꯇꯜꯂꯤ ꯁꯦꯜ ꯄꯥꯏꯕꯁꯤꯒꯤ ꯇꯧꯕꯩ ꯋꯥꯅꯤꯀꯣ ꯁꯦꯜ ꯄꯥꯏꯔꯝꯗ꯭ꯔꯗꯤ ꯂꯥꯞꯊꯣꯛꯄ ꯌꯥꯔꯕꯅꯤ ꯀꯔꯤꯕ ꯍꯣꯏ ꯇꯧꯒꯦ ꯏꯃꯥꯕꯨ ꯂꯨꯅ ꯇꯧꯒꯦ ꯅꯪꯒꯤ ꯏꯃꯥꯗꯤ ꯑꯩꯒꯤꯁꯨ ꯏꯃꯥꯅꯤ ꯀꯩꯅꯣ ꯑꯗꯨꯅꯤ ꯐꯔꯦ ꯐꯔꯦ ꯑꯗꯨꯗꯤ ꯉꯁꯤꯒꯤꯗꯤ ꯑꯩꯁꯨ ꯍꯟꯈ꯭ꯔꯒꯦ ꯅꯣꯡꯃ ꯑꯃꯨꯛ ꯊꯦꯡꯅꯔꯁꯤꯀꯣ ꯑꯁꯨꯝꯅ ꯅꯨꯃꯤꯠ ꯑꯗꯨ ꯍꯧꯈꯤ ꯑꯁꯨꯝꯅ ꯃꯇꯝ ꯈꯔꯁꯨ ꯍꯧꯈꯤ ꯁꯨꯝ ꯍꯧꯈꯤꯕꯅ ꯑꯍꯜ ꯂꯃꯟꯁꯤꯡꯅ ꯁꯤꯟꯗꯨꯅ ꯂꯣꯌꯥ ꯑꯃꯗꯤ ꯑꯕꯦꯊꯣꯏ ꯃꯥꯡꯒꯣꯜ ꯀꯥꯔꯗꯨꯅ ꯍꯩꯅ ꯁꯤꯡꯅꯕ ꯇꯧꯔꯝꯃꯤ ꯑꯁꯨꯝꯅ ꯂꯨꯍꯣꯡꯕ ꯃꯇꯝ ꯉꯥꯏꯗꯨꯅ ꯂꯩꯅꯔꯝꯃꯤ ꯑꯕꯦꯊꯣꯏ ꯃꯥꯁꯨ ꯑꯎꯟꯄꯣꯠ ꯇꯨꯡꯁꯤꯜꯂꯤꯕꯅꯤ ꯍꯥꯏꯗꯨꯅ ꯂꯣꯌꯥꯗꯒꯤ ꯁꯦꯜ ꯂꯧꯗꯨꯅ ꯃꯥꯒꯤ ꯄꯣꯠ ꯀꯌꯥ ꯂꯩꯁꯤꯜꯂꯤ ꯑꯗꯨꯒ ꯑꯔꯦꯝꯕꯁꯤꯡ ꯑꯗꯨꯅ ꯏꯟꯁꯥꯡ ꯑꯍꯥꯎꯕ ꯆꯥꯊꯣꯛꯄ ꯑꯃꯗꯤ ꯃꯃꯥ ꯂꯇꯥꯅ ꯌꯨꯝꯒꯤ ꯑꯋꯥꯠ ꯑꯄꯥ ꯂꯩꯅꯅꯕ ꯍꯦꯛꯇ ꯁꯤꯖꯤꯟꯅꯊꯣꯛꯏ ꯑꯗꯨꯅ ꯂꯩꯒꯗꯕ ꯄꯣꯠꯇꯤ ꯂꯩꯍꯧꯗ ꯁꯦꯜꯗꯨ ꯍꯦꯛꯇ ꯂꯣꯏꯁꯤꯟꯈꯤ ꯅꯨꯡꯊꯤꯜꯒꯤ ꯃꯇꯝꯅꯤ ꯕꯦꯃꯥ ꯅꯪꯕꯨ ꯂꯣꯏꯁꯤꯟꯕ ꯂꯣꯏꯔꯕꯣ ꯍꯩꯃꯥ ꯈꯤꯇꯪꯒ ꯀꯤꯁꯤꯟꯈꯣꯗꯅ ꯏꯌꯥꯅ ꯎꯕꯗ ꯍꯦꯟꯅ ꯉꯥꯎꯅꯅꯕ ꯍꯣꯏ ꯃꯥ ꯁꯤ ꯌꯥꯔꯕ ꯏꯃꯥ ꯍꯣꯏ ꯌꯥꯔꯦ ꯑꯗꯨ ꯑꯣꯏꯔꯗꯤ ꯐꯖꯔꯦꯗꯅ ꯐꯖꯈ꯭ꯔꯦꯗꯀꯣ ꯑꯩꯒꯤ ꯏꯆꯥꯁꯦ ꯑꯗꯣ ꯍꯣꯔꯦꯟꯅꯦ ꯏꯕꯨꯡꯉꯣ ꯂꯣꯌꯥꯗꯒꯤ ꯁꯦꯜꯗꯣ ꯈꯔ ꯌꯥꯝꯅ ꯂꯧꯔꯛꯎꯀꯣ ꯍꯣꯏ ꯃꯥ ꯑꯩ ꯌꯥꯅꯕ ꯂꯧꯔꯛꯑꯒꯦ ꯑꯩꯒꯤ ꯄꯣꯠ ꯆꯩ ꯈꯔꯁꯨ ꯂꯩꯍꯟꯒꯦꯅ ꯇꯧꯕꯅꯤ ꯍꯣꯏ ꯑꯗꯣ ꯌꯥꯅꯅꯕ ꯅꯪꯅ ꯊꯦꯝꯂꯧꯗꯨꯅ ꯂꯧꯔꯛꯎꯀꯣ ꯁꯨꯅꯤꯡꯗꯕꯤ ꯃꯃꯥ ꯂꯇꯥꯅ ꯑꯁꯨꯝꯅ ꯍꯥꯏꯔꯒ ꯊꯥꯗꯣꯔꯛꯈꯤ ꯑꯕꯦꯊꯣꯏ ꯃꯥꯅ ꯍꯥꯏꯕ ꯂꯩꯌꯨ ꯍꯥꯏꯕ ꯈꯨꯗꯤꯡ ꯂꯩꯕ ꯂꯣꯏꯔꯒ ꯃꯗꯨꯒꯤ ꯃꯇꯨꯡꯗ ꯂꯣꯌꯥꯗ ꯃꯔꯩ ꯀꯣꯟꯁꯤꯟꯗꯨꯅ ꯍꯥꯏꯔꯛꯏ ꯇꯥ ꯂꯣꯌꯥ ꯁꯦꯜ ꯈꯤꯇꯪ ꯄꯤꯔꯝꯒꯦꯔꯥ ꯑꯩꯅ ꯂꯩꯁꯤꯟꯕ ꯐꯤ ꯈꯔꯒꯤ ꯁꯦꯜ ꯋꯥꯠꯂꯕ ꯑꯩꯁꯨ ꯌꯨꯝ ꯀꯩ ꯈꯔ ꯁꯦꯝ ꯁꯥꯕ ꯇꯧꯕꯅꯤꯅ ꯁꯦꯜ ꯈꯔꯁꯨ ꯆꯪꯉꯤ ꯑꯗꯨꯒ ꯅꯪꯒꯤꯁꯨ
ꯑꯩꯅ ꯂꯩꯕ ꯀꯌꯥ ꯇꯧꯕ ꯀꯌꯥꯗꯤ ꯇꯧꯔꯕꯅꯤ, ꯑꯗꯣ ꯅꯣꯏꯅꯁꯨ ꯈꯤꯇꯪ ꯄꯨꯊꯣꯛꯑꯒ ꯇꯧꯕꯗꯤ ꯌꯥꯕꯅꯤ. ꯑꯩꯁꯨ ꯁꯦꯜꯗꯣ ꯃꯔꯥꯡ ꯀꯥꯏꯅ ꯂꯩꯔꯛꯇ꯭ꯔꯤ. ꯌꯦꯡꯉꯨ, ꯉꯁꯤꯁꯨ ꯄꯣꯠ ꯑꯋꯥꯠ ꯑꯄꯥ ꯃꯌꯥꯝ ꯑꯃ ꯂꯩ ꯈꯣꯠꯇꯅ ꯇꯧꯔꯤ. ꯑꯕꯦꯊꯣꯏ ꯏꯀꯥꯏꯒꯤꯗꯤ ꯍꯥꯏꯗꯗꯅ ꯃꯥꯅ ꯑꯣꯏꯅ ꯑꯣꯟꯁꯤꯟꯗꯨꯅ ꯁꯥꯎꯖꯤꯜꯂꯛꯏ. ꯀꯌꯥꯝ ꯌꯥꯝꯅ ꯆꯪꯒꯗꯅ ꯁꯤ ꯈꯖꯤꯛꯇꯪ ꯇꯧꯕꯁꯤꯗ ꯑꯩꯒꯤꯅꯦ ꯍꯥꯏꯗꯤ ꯌꯥꯝ ꯇꯧꯅꯤꯡꯗꯕ ꯃꯥꯜꯂꯤ. ꯌꯨꯝꯗꯨꯅ ꯍꯦꯟꯅ ꯂꯨꯕ꯭ꯔꯣ? ꯂꯩꯕ ꯌꯥꯅꯅꯕ ꯈꯔ ꯑꯗꯨ ꯁꯦꯝꯃꯒ ꯂꯣꯏꯔꯤ. ꯑꯩꯒꯤꯁꯤꯗꯤ ꯇꯧꯗ ꯌꯥꯗꯕꯅꯤ. ꯃꯌꯥꯝ ꯃꯥꯡꯗ ꯑꯩꯕꯨ ꯆꯣꯞꯄꯣ ꯍꯥꯏꯔꯣ? ꯑꯗꯨꯕꯨ ꯍꯥꯏꯔꯤꯁꯤꯅꯤ, ꯑꯩꯁꯨ ꯆꯣꯞꯇꯅꯕ ꯅꯪꯅꯁꯨ ꯈꯔ ꯄꯨꯊꯣꯛꯑꯣ. ꯏꯃꯥꯈꯣꯏꯒ ꯇꯥꯟꯅꯔꯒ ꯃꯆꯥ ꯃꯁꯨ ꯃꯌꯥꯝꯒꯤꯁꯨ ꯑꯩꯅ ꯂꯣꯏꯅ ꯇꯧꯔꯣ ꯍꯥꯏꯔꯗꯤ ꯑꯩꯗꯤ ꯃꯌꯥꯝꯁꯤꯒꯤ ꯍꯣꯠꯅꯕꯗ ꯀꯣꯛꯁꯦ ꯁꯥꯔꯤ. ꯁꯦꯜ ꯈꯔꯒꯤꯗꯃꯛꯇ ꯑꯗꯨꯃꯥꯏꯅ ꯉꯥꯡꯒꯗꯕ ꯅꯠꯇꯦ. ꯌꯥꯔꯦ, ꯁꯦꯜꯒ ꯑꯝꯇ ꯄꯥꯝꯗ꯭ꯔꯦ. ꯅꯨꯄꯥꯗꯣ ꯌꯥꯝ ꯊꯣꯛꯇꯕ. ꯑꯕꯦꯊꯣꯏ ꯁꯥꯎꯅ ꯆꯠꯈꯤ ꯑꯗꯨꯒ ꯋꯥꯔꯤ ꯄꯨꯝꯕ ꯇꯝꯃꯤ. ꯃꯃꯥ ꯂꯇꯥꯗ ꯍꯜꯂꯛꯂꯒ ꯑꯕꯦꯊꯣꯏꯅ ꯃꯆꯥꯒꯤ ꯄꯨꯛꯅꯤꯡ ꯊꯦꯝꯖꯤꯟꯕꯤꯕꯒꯤ ꯃꯍꯨꯠꯇ ꯍꯦꯟꯅ ꯁꯥꯎꯖꯤꯜꯂꯛꯏ, ꯃꯩ ꯍꯥꯞꯆꯤꯜꯂꯛꯏ. ꯍꯌꯦꯡꯋꯥꯏ ꯂꯩꯃꯤꯟꯅꯕꯗ ꯀꯌꯥ ꯅꯨꯡꯉꯥꯏꯒꯗꯕ ꯃꯥꯟꯗꯦ. ꯏꯃꯥ, ꯑꯩ ꯌꯥꯝ ꯁꯥꯎꯅꯤꯡꯉꯤ. ꯃꯤ ꯈꯔꯁꯨ ꯎꯍꯧꯔꯕꯅꯤ ꯏꯕꯥꯅꯤꯅ ꯉꯥꯡꯅꯕꯗꯣ. ꯏꯀꯥꯏꯌꯦ ꯃꯤ ꯃꯥꯡꯗ. ꯄꯨꯊꯣꯛꯄꯗ ꯂꯦꯝꯗꯕ ꯅꯨꯄꯥꯅꯤ. ꯍꯩꯃ, ꯑꯗꯨꯃꯥꯏ ꯍꯦꯛꯇ ꯇꯧꯕ꯭ꯔꯥ? ꯀꯌꯥꯗꯅꯣ ꯌꯦꯡꯉꯣꯅꯤꯍꯦ. ꯏꯁ, ꯏꯆꯥꯗ ꯈꯪꯉꯣꯏꯗ꯭ꯔꯗꯣ ꯃꯥ. ꯅꯣꯡꯃ ꯅꯤꯅꯤꯁꯨ ꯍꯧꯈ꯭ꯔꯦ. ꯂꯣꯌꯥꯗ ꯌꯥꯝꯅ ꯁꯥꯎꯅ ꯋꯥꯔꯧꯕ ꯍꯥꯏꯕꯗꯨ ꯑꯣꯏꯈ꯭ꯔꯦ. ꯑꯕꯦꯊꯣꯏꯅ ꯁꯤꯡꯅꯗꯨꯅ ꯈꯨꯜ ꯂꯣꯟꯅꯕꯗꯒꯤ ꯅꯨꯄꯥ ꯑꯃꯒ ꯀꯣꯏꯅꯔꯝꯃꯤ. ꯐꯩꯖꯥꯎ ꯀꯧꯏ ꯅꯨꯄꯥꯗꯣ. ꯌꯨꯔꯥꯏ ꯆꯨꯕ ꯅꯨꯄꯥꯅꯤ. ꯁꯦꯜꯗꯤ ꯑꯗꯨꯃꯛ ꯄꯥꯏꯕ ꯅꯨꯄꯥꯅꯤ. ꯃꯔꯜ ꯌꯦꯡꯂꯒ ꯀꯣꯏꯔꯤꯕꯅꯤ. ꯁꯦꯜ ꯂꯧꯊꯣꯛꯄ ꯌꯥꯅꯅꯕ ꯍꯥꯏꯗꯨꯅ ꯇꯧꯁꯤꯟꯅꯩ. ꯍꯥꯟꯅ ꯅꯨꯄꯤ ꯊꯤꯔꯝꯂꯕ ꯅꯨꯄꯥꯅꯤ. ꯅꯨꯄꯤꯒ ꯀꯥꯏꯅꯗꯨꯅ ꯂꯩꯕ ꯅꯨꯄꯥꯅꯤ. ꯐꯩꯖꯥꯎꯅ, ꯅꯪꯁꯦ ꯅꯁꯛꯇꯤ ꯁꯥꯊꯤꯅ ꯍꯥꯏꯖꯟꯗꯅ ꯐꯖꯩ. ꯑꯩꯅ ꯀꯥꯏꯗ ꯊꯦꯡꯅꯍꯧꯗ꯭ꯔꯤꯅꯣ? ꯆꯥꯛꯏꯗ. ꯑꯩꯅ ꯄꯥꯈꯪ ꯑꯣꯏꯔꯤꯉꯩꯗ ꯅꯪꯁꯨ ꯂꯩꯁꯥꯕꯤ ꯑꯣꯏꯔꯤꯉꯩꯗ ꯊꯦꯡꯅꯍꯜꯂꯝꯒꯦ ꯍꯥꯏꯗꯤ. ꯏꯁꯣꯔꯁꯤꯁꯨ ꯆꯥꯛꯏꯗꯀꯣ, ꯍꯦ ꯅꯣꯡꯗꯝꯕ. ꯍꯩꯃ. ꯑꯣ, ꯑꯗꯨꯕꯨ ꯍꯧꯖꯤꯛ ꯊꯦꯡꯅꯔꯦꯗꯅ. ꯌꯥꯔꯦ ꯀꯩꯅꯣ. ꯅꯨꯡꯁꯤ ꯄꯟꯊꯨꯡ ꯌꯧꯖꯧ ꯍꯥꯏꯕ ꯂꯩꯕꯒꯤ ꯊꯦꯡꯅꯍꯜꯂꯝꯕ ꯑꯣꯏꯔꯤꯅꯤ. ꯍꯣꯏꯗꯦ, ꯑꯗꯨꯃꯥꯏꯅ ꯈꯟꯗꯣꯛꯄ ꯍꯥꯏꯕꯗꯨꯅꯤ. ꯑꯗꯣ ꯅꯪꯒꯤꯅꯦ ꯁꯅꯥꯒꯤ ꯈꯨꯖꯤ ꯖꯨꯔꯥ ꯑꯃꯇꯪ ꯁꯥꯁꯤꯔꯥ ꯍꯥꯏꯗꯅ ꯈꯟꯕꯅꯤ. ꯑꯕꯦꯊꯣꯏ ꯁꯅꯥꯒꯤ ꯈꯨꯖꯤ ꯄꯜꯂꯛꯄꯗꯨꯗ ꯃꯃꯥꯏ ꯃꯃꯤꯠꯇꯨ ꯊꯛꯀꯠꯂꯤ. ꯑꯁꯨꯝꯅ ꯋꯥꯖꯥꯎ ꯉꯥꯡꯕ ꯅꯨꯄꯥꯁꯤꯅ ꯑꯕꯦꯊꯣꯏꯅ ꯄꯥꯝꯖꯔꯤꯕ, ꯆꯥꯅꯖꯔꯤꯕ. ꯃꯍꯥꯛ ꯑꯁꯤ ꯂꯨꯍꯣꯡꯕ ꯀꯨꯏꯗ꯭ꯔꯕꯤ ꯅꯨꯄꯤ ꯑꯃꯅꯤ ꯍꯥꯏꯕꯁꯤ ꯀꯥꯎꯊꯣꯛꯇꯨꯅ ꯃꯥꯒꯤ ꯑꯅꯤꯡꯕ ꯑꯄꯥꯝꯕ ꯈꯨꯗꯤꯡ ꯃꯅꯤꯡꯇꯝꯅ ꯇꯧꯔꯤ. ꯄꯣꯂꯣꯏꯗ ꯀꯔꯤ ꯑꯣꯏꯔꯛꯀꯗꯒꯦ ꯍꯥꯏꯕꯒꯤ ꯋꯥꯈꯜ ꯇꯧꯗꯅ ꯉꯥꯏꯍꯥꯛꯀꯤ ꯑꯔꯪ ꯑꯔꯥꯛꯇ ꯉꯥꯎꯗꯨꯅ ꯇꯥꯎꯗꯨꯅ ꯂꯩꯔꯤꯕ ꯑꯗꯨ ꯌꯦꯡꯕ ꯇꯥꯕꯅꯤ ꯑꯕꯦꯊꯣꯏꯒꯤ ꯇꯨꯡꯒꯤ ꯄꯨꯟꯁꯤꯗ ꯀꯔꯤ ꯑꯣꯏꯔꯛꯄ ꯍꯥꯏꯕꯗꯣ. ꯈꯨꯕꯥꯛ ꯈꯨꯅꯝꯅꯤ ꯇꯥꯏꯕꯪ ꯃꯤꯑꯣꯏꯕ ꯑꯩꯈꯣꯏꯒꯤ ꯄꯨꯟꯁꯤ. ꯅꯣꯡꯃꯗꯒꯤ ꯅꯤꯅꯤ, ꯅꯤꯅꯤꯗꯒꯤ ꯍꯨꯝꯅꯤ. ꯃꯇꯝꯒꯤ ꯈꯣꯡꯖꯦꯜꯗꯤ ꯈꯥꯝꯕ ꯉꯝꯗꯅ ꯑꯗꯨꯃꯛ ꯍꯧꯈꯤꯗꯣ. ꯑꯕꯦꯊꯣꯏ ꯂꯣꯌꯥꯒ ꯍꯟꯗꯛꯇꯤ ꯄꯥꯎ ꯐꯖꯅ ꯐꯥꯎꯅꯗ꯭ꯔꯦ. ꯎꯅꯕꯁꯨ ꯇꯧꯔꯝꯗꯦ. ꯂꯣꯌꯥ ꯃꯥꯅ ꯎꯅꯁꯤ ꯍꯥꯏꯔꯕꯁꯨ ꯃꯁꯥ ꯅꯨꯡꯉꯥꯏꯇꯦ ꯈꯣꯠꯂꯦ ꯍꯥꯏꯗꯨꯅ ꯎꯂꯩ ꯄꯥꯂꯩ ꯇꯧꯗꯨꯅ ꯂꯩꯊꯣꯛꯂꯤ. ꯅꯣꯡꯃꯗꯤ ꯏꯊꯥ ꯊꯥꯖꯗꯅ ꯊꯣꯏꯅꯨꯗ ꯄꯥꯎ ꯆꯦꯟꯗꯨꯅ ꯄꯤꯁꯛꯅ ꯁꯤꯟꯗꯨꯅ ꯑꯕꯦꯊꯣꯏ ꯑꯃꯗꯤ ꯂꯣꯌꯥ ꯎꯅꯔꯝꯃꯤ. ꯀꯩꯅꯣ ꯅꯪꯅ ꯍꯟꯗꯛ ꯃꯔꯛ ꯇꯧꯔꯛꯏꯕ ꯃꯑꯣꯡꯁꯤꯅ? ꯂꯨꯍꯣꯡꯕꯅ ꯑꯁꯨꯛꯌꯥꯝꯅ ꯅꯛꯁꯤꯜꯂꯀꯥꯟꯁꯤꯗ ꯍꯣꯏ ꯃꯥꯏꯁꯨ ꯀꯩꯝꯇ ꯍꯥꯏꯔꯛꯇꯦ. ꯑꯩꯅ ꯎꯅꯅꯕ ꯄꯥꯎ ꯆꯦꯜꯂꯕ ꯐꯥꯎꯕꯗ ꯅꯁꯥ ꯉꯝꯗꯦꯅ ꯑꯗꯨꯝ ꯍꯥꯏꯔꯛꯏ. ꯀꯌꯥꯝ ꯀꯟꯅ ꯉꯝꯗ꯭ꯔꯤꯅꯣ? ꯐꯔꯕꯣ ꯍꯧꯖꯤꯛꯇꯤ? ꯐꯔꯕꯒꯤ ꯅꯠꯇ꯭ꯔꯣ ꯍꯧꯖꯤꯛꯁꯤꯗ ꯂꯥꯛꯏꯁꯦ? ꯑꯃꯨꯛ ꯍꯪꯗ꯭ꯔꯕꯁꯨ ꯈꯪꯗꯕ꯭ꯔꯣ? ꯀꯔꯤ ꯋꯥꯍꯩ ꯈꯣꯟꯗꯥꯅꯣ? ꯈꯨꯝꯗꯣꯔꯛꯏꯕ ꯈꯣꯟꯊꯣꯛ ꯑꯗꯨꯕꯣ ꯈꯔ ꯐꯖꯗꯦ. ꯀꯩ ꯅꯨꯡꯉꯥꯏꯇꯕ ꯂꯩꯔꯒꯦ? ꯅꯪꯒꯤ ꯃꯑꯣꯡꯁꯦ ꯑꯩ ꯈꯔ ꯅꯨꯡꯉꯥꯏꯇꯦ. ꯑꯩꯒꯤ ꯋꯥꯍꯩ ꯈꯣꯟꯗꯥꯗ ꯀꯩꯗꯧꯔꯒꯦ? ꯁꯤꯗꯒꯤ ꯍꯦꯟꯅ ꯀꯔꯤ ꯈꯨꯝꯃꯣ ꯍꯥꯏꯕꯅꯣ? ꯅꯪꯕꯨ ꯄꯥꯝꯖꯗꯨꯅ ꯅꯨꯡꯁꯤꯗꯨꯅ ꯄꯨꯟꯁꯤꯒꯤ ꯑꯋꯥ ꯅꯨꯡꯉꯥꯏ ꯈꯨꯗꯤꯡꯃꯛ ꯁꯔꯨꯛ ꯌꯥꯃꯤꯟꯅꯖꯒꯦ ꯈꯟꯗꯨꯅ ꯅꯪꯒꯤꯗꯃꯛꯇ ꯑꯩꯅ ꯂꯦꯞꯈꯤꯕꯅꯤ. ꯑꯗꯨꯕꯨ ꯅꯪꯒꯤ ꯃꯑꯣꯡꯁꯤꯗꯤ ꯑꯩ ꯅꯤꯡꯍꯟꯅꯕ ꯐꯥꯎꯔꯛꯂꯦ. ꯍꯣꯏ, ꯑꯗꯨꯅ ꯑꯆꯨꯝꯕ ꯈꯣꯡꯊꯥꯡ ꯑꯣꯏꯔꯅꯤ. ꯑꯁꯤ ꯍꯥꯏꯔꯝꯂꯒ ꯑꯕꯦꯊꯣꯏ ꯐꯠ ꯍꯥꯏꯗꯣꯛꯇꯨꯅ ꯆꯠꯈꯤ. ꯃꯥꯅ ꯍꯥꯏꯕ ꯋꯥ ꯑꯃꯈꯛ ꯌꯥꯈꯤꯗꯦ ꯍꯥꯏꯕꯒꯤꯗꯃꯛꯇ ꯄꯨꯟꯁꯤꯒꯤ ꯂꯨꯔꯕ ꯈꯣꯡꯊꯥꯡ ꯑꯃꯕꯨ ꯇꯔꯥꯏ ꯂꯧꯗꯨꯅ ꯂꯩꯈ꯭ꯔꯕ ꯑꯕꯦꯊꯣꯏꯒꯤ ꯃꯇꯧ ꯑꯁꯤꯗ ꯂꯣꯌꯥꯗꯤ ꯍꯥꯏꯅꯤꯡꯉꯥꯏ ꯂꯩꯇꯅ ꯄꯦꯜꯂꯝꯗꯦ. ꯅꯤꯡꯉꯝꯗꯕꯁꯨ ꯐꯥꯎꯔꯝꯃꯤ ꯑꯗꯨꯕꯨ ꯃꯕꯨꯛꯅꯤꯡ ꯑꯗꯨ ꯐꯥꯊꯖꯩ. ꯊꯣꯏꯅꯨꯁꯨ ꯈꯖꯤꯛ ꯋꯥꯔꯧꯖꯔꯝꯃꯤ. ꯃꯥꯅꯁꯨ ꯁꯤꯜꯂꯨꯔꯒ ꯑꯕꯦꯊꯣꯏꯅ ꯇꯧꯔꯛꯂꯤꯕ ꯎꯠꯂꯛꯂꯤꯕ ꯃꯑꯣꯡ ꯑꯁꯤꯗ ꯃꯆꯥ ꯃꯅꯥꯎ ꯑꯣꯏꯅꯤꯡꯗꯕ ꯍꯥꯏꯕꯗꯨ ꯑꯣꯏꯔꯛꯂꯤ. ꯑꯗꯨꯕꯨ ꯂꯨꯍꯣꯡꯕ ꯑꯗꯨꯒꯤ ꯈꯜꯂꯒ ꯇꯨꯃꯤꯟꯅ ꯑꯗꯨꯝ ꯈꯥꯡꯉꯤ. ꯑꯗꯨꯕꯨ ꯄꯤꯁꯛꯇ ꯋꯥꯐꯝ ꯈꯔꯗꯤ ꯍꯧꯗꯣꯔꯛꯈꯤ. ꯊꯣꯏꯅꯨꯅ, ꯏꯅꯥꯎ ꯄꯤꯁꯛ, ꯍꯟꯗꯛꯀꯤ ꯂꯨꯍꯣꯡꯕꯒꯤ ꯃꯇꯥꯡ ꯑꯁꯤꯗ
ꯑꯕꯦꯊꯣꯏꯅ ꯍꯣꯡꯂꯛꯂꯤꯕ ꯃꯑꯣꯡꯁꯦ ꯀꯌꯥ ꯐꯖꯗꯦ. ꯅꯣꯏꯅꯁꯨ ꯈꯔ ꯍꯥꯏꯌꯨ. ꯑꯩꯁꯨ ꯏꯆꯦꯗꯨꯒꯤ ꯑꯃꯗꯤ ꯏꯕꯨꯡꯉꯣ ꯂꯣꯌꯥꯒꯤ ꯃꯃꯥꯡꯗ ꯏꯀꯥꯏꯕ ꯍꯥꯏꯕꯗꯨ ꯑꯣꯏꯔꯤ. ꯐꯅꯅꯕ ꯁꯤꯜꯂꯨꯔꯒ ꯄꯤꯁꯛꯅ ꯑꯩꯈꯣꯏꯅꯁꯨ ꯍꯥꯏꯔꯤꯕꯅꯤ, ꯍꯪꯂꯤꯕꯅꯤ. ꯀꯔꯤ ꯄꯦꯟꯗꯕ ꯅꯨꯡꯉꯥꯏꯇꯕ ꯂꯩꯔꯤ? ꯂꯨꯍꯣꯡꯂꯝꯗꯥꯏꯒꯤ ꯃꯕꯨꯛꯅꯤꯡ ꯅꯨꯡꯁꯤꯖꯗꯨꯅ ꯇꯧꯕꯒꯤꯅꯤ ꯈꯜꯂꯤ. ꯏꯕꯨꯡꯉꯣ ꯂꯣꯌꯥꯒ ꯁꯥꯎꯅꯕ ꯂꯩꯕ꯭ꯔꯥ ꯍꯪꯕꯗꯁꯨ ꯁꯥꯎꯅꯗꯦ ꯑꯗꯨꯝ ꯍꯥꯏ. ꯁꯤꯗꯕꯨ ꯀꯔꯤ ꯋꯥꯅꯣ ꯑꯩꯈꯣꯏꯅ ꯍꯥꯏꯗꯣꯏꯁꯤꯕꯨ ꯏꯆꯦ? ꯏꯕꯨꯡꯉꯣ ꯂꯣꯌꯥꯗꯣ ꯑꯩꯉꯣꯟꯗ ꯌꯥꯝꯅ ꯅꯨꯡꯉꯥꯏꯇꯅ ꯋꯥꯔꯤ ꯁꯥꯔꯝꯃꯤ. ꯑꯩꯁꯨ ꯃꯥꯒꯤ ꯃꯑꯣꯡꯗꯣ ꯅꯨꯡꯉꯥꯏꯇꯗꯨꯅ ꯁꯥꯔꯛꯂꯤꯕꯅꯤ ꯋꯥꯔꯤꯁꯦ. ꯍꯣꯏ ꯏꯆꯦ ꯊꯣꯏꯅꯨ, ꯑꯩꯁꯨ ꯋꯥꯔꯤ ꯁꯥꯗꯨꯅ ꯍꯥꯏꯒꯦ. ꯑꯁꯨꯝꯅ ꯁꯨꯝ ꯍꯧꯈ꯭ꯔꯦ. ꯂꯨꯍꯣꯡꯒꯗꯕ ꯅꯨꯃꯤꯠ ꯅꯤꯅꯤ ꯋꯥꯠꯂꯤꯉꯩ ꯃꯇꯝꯅꯤ. ꯑꯕꯦꯊꯣꯏ ꯐꯩꯖꯥꯎꯗ ꯆꯦꯟꯈꯤꯕꯒꯤ ꯄꯥꯎꯅ ꯋꯥ ꯂꯩꯀꯥꯏ ꯁꯤꯟꯕ ꯊꯨꯡꯅ ꯂꯥꯎꯅꯔꯝꯃꯤ. ꯏꯀꯥꯏ ꯐꯤꯔꯨꯛ ꯈꯨꯝꯂꯦꯗꯣ ꯑꯃꯨꯛꯀꯁꯨ ꯂꯇꯥ ꯑꯃꯗꯤ ꯁꯣꯝꯔꯥꯖ ꯋꯥ ꯃꯆꯦꯠ ꯑꯃ ꯐꯥꯎꯕ ꯉꯥꯡꯈꯤꯗ꯭ꯔꯦ. ꯋꯥꯈꯜꯅꯅꯤ ꯈꯪꯗꯦ ꯅꯨꯃꯤꯠ ꯑꯗꯨꯗꯒꯤ ꯑꯅꯥꯕ ꯑꯣꯏꯈ꯭ꯔꯦ. ꯂꯨꯍꯣꯡꯒꯗꯧꯔꯤꯕ ꯅꯨꯄꯥ ꯃꯌꯨꯝꯂꯣꯝꯒꯤ ꯃꯤꯅ ꯏꯖꯠ ꯇꯥꯕꯤ ꯄꯤꯌꯨ ꯍꯥꯏꯗꯨꯅ ꯍꯥꯏꯔꯛꯂꯕꯗ ꯎꯄꯥꯏ ꯂꯩꯇꯦ, ꯄꯤꯕꯗ ꯇꯥꯔꯝꯃꯤ. ꯃꯆꯥꯅꯨꯄꯤꯅ ꯂꯥꯜꯂꯨꯔꯕꯅꯤꯅ ꯑꯗꯨꯅ ꯂꯩꯅꯔꯤꯕ ꯏꯪꯈꯣꯜ ꯑꯗꯨ ꯃꯆꯦꯠ ꯑꯃ ꯌꯣꯟꯊꯣꯛꯈꯤ, ꯑꯗꯨꯒ ꯄꯤꯈꯤ. ꯂꯩꯍꯧꯔꯤꯕ ꯍꯥꯏꯕꯕꯨ ꯃꯈꯣꯏꯅ ꯂꯩꯅꯔꯤꯕ ꯌꯨꯝꯐꯝ ꯃꯆꯦꯠ ꯑꯗꯨꯈꯛꯇ ꯉꯥꯏꯔꯦꯗꯣ. ꯏꯆꯥ ꯑꯃꯒꯤ ꯍꯥꯛꯇꯛꯇ ꯁꯔꯒ ꯀꯥꯏ, ꯏꯆꯥ ꯑꯃꯒꯤ ꯍꯥꯛꯇꯛꯇ ꯅꯣꯔꯣꯛ ꯇꯥꯏ ꯍꯥꯏꯕꯗꯨꯅꯤ. ꯅꯨꯄꯤ ꯑꯣꯏꯔꯒ ꯑꯁꯨꯛ ꯌꯥꯝꯅ ꯇꯧꯕ ꯉꯝꯕ ꯑꯕꯦꯊꯣꯏ ꯑꯉꯛꯄꯅꯤ. ꯂꯇꯥꯁꯨ ꯍꯟꯗꯛꯇꯤ ꯃꯇꯥꯡ ꯑꯁꯤꯗ ꯅꯤꯡꯕ ꯌꯥꯝꯅ ꯀꯥꯏꯕ ꯍꯥꯏꯕꯗꯨ ꯑꯣꯏꯔꯦ. ꯏꯀꯥꯏꯕꯅꯁꯨ ꯂꯩꯀꯥꯏ ꯊꯣꯛꯄ ꯉꯝꯗ꯭ꯔꯦ. ꯋꯥ ꯂꯥꯎꯅꯔꯕꯅꯤꯅ ꯂꯨꯍꯣꯡꯕꯁꯨ ꯀꯥꯏꯔꯦ. ꯑꯗꯨꯒ ꯑꯕꯦꯊꯣꯏ ꯃꯍꯥꯛꯁꯨ ꯏꯟꯊꯣꯛꯈ꯭ꯔꯦ. ꯃꯇꯝ ꯈꯔꯒꯤ ꯃꯇꯨꯡꯗ ꯋꯥꯠꯇ ꯄꯥꯗꯅ ꯂꯩꯔꯝꯕ ꯐꯩꯖꯥꯎꯒꯤ ꯏꯃꯨꯡꯁꯨ ꯇꯞꯅ ꯐꯤꯕꯝ ꯁꯣꯛꯆꯤꯜꯂꯛꯂꯝꯃꯤ. ꯐꯩꯖꯥꯎꯒꯤ ꯃꯃꯥꯅꯁꯨ ꯑꯕꯦꯊꯣꯏꯕꯨ ꯄꯥꯝꯖꯗꯕ, ꯃꯈꯨꯠ ꯆꯥꯔꯝꯗꯦ ꯑꯗꯨꯅ ꯇꯣꯉꯥꯟꯅ ꯃꯈꯣꯏ ꯑꯅꯤꯅ ꯁꯨ ꯅꯣꯝꯂꯒ ꯆꯥꯏ. ꯂꯟ ꯊꯨꯝ ꯑꯃꯠꯇ ꯈꯥꯏꯔꯝꯗꯦ. ꯑꯗꯨꯅ ꯑꯋꯥꯕ ꯏꯃꯨꯡ ꯑꯃ ꯑꯣꯏꯔꯝꯃꯤ. ꯑꯅꯤꯃꯛ ꯁꯨꯅꯤꯡꯗꯕ ꯉꯥꯛꯇꯁꯨ ꯑꯣꯏꯔꯝꯃꯤ. ꯀꯗꯥꯏꯅꯣ? ꯁꯦꯜꯗꯣ ꯄꯤꯔꯛꯑꯣ. ꯀꯥꯏꯗꯩ ꯁꯦꯜꯅꯣ? ꯁꯤꯗꯤ ꯆꯦꯡ ꯋꯥꯅꯅꯕꯅꯤ. ꯂꯩꯇꯦ ꯀꯥꯏꯗꯩꯅꯣ? ꯀꯅꯥꯗꯩꯅꯣꯃ ꯂꯧꯔꯨꯆꯣ. ꯅꯌꯨ ꯊꯛꯅꯅꯕꯒꯤ ꯄꯤꯅꯅꯕ ꯁꯦꯜꯒꯅꯦ ꯑꯩꯉꯣꯟꯗ ꯑꯃꯠꯇ ꯂꯩꯇꯦ. ꯃꯁꯤ ꯅꯨꯄꯤꯁꯦ ꯌꯥꯝ ꯉꯥꯡꯗꯧꯔꯤꯅꯦ. ꯃꯁꯤꯗꯤ ꯍꯦꯛ ꯏꯟꯊꯨꯕ. ꯑꯕꯦꯊꯣꯏꯕꯨ ꯏꯟꯊꯨꯗꯨꯅ ꯐꯤꯔꯩꯗ ꯀꯤꯗꯨꯅ ꯊꯝꯂꯤꯕ ꯁꯦꯜ ꯈꯔꯗꯨ ꯃꯨꯟꯗꯨꯅ ꯂꯧꯈ꯭ꯔꯦ. ꯄꯨꯔꯒ ꯆꯠꯈꯤ. ꯆꯠꯂꯝꯗꯥꯏꯗꯁꯨ ꯐꯩꯖꯥꯎꯒꯤ ꯈꯣꯡꯄꯥꯛ ꯑꯗꯨꯅ ꯑꯅꯤꯔꯛ ꯀꯥꯎꯁꯤꯜꯂꯝꯃꯤ. ꯑꯕꯦꯊꯣꯏ ꯄꯦꯔꯤ ꯀꯞꯂꯒ ꯆꯩꯅꯥ ꯈꯥꯡꯗꯨꯅ ꯃꯥꯡꯒꯣꯜ ꯃꯆꯤꯗꯨꯗ ꯐꯝꯗꯨꯅ ꯀꯞꯂꯒ ꯂꯩꯍꯧꯏ. ꯅꯨꯡꯊꯤꯜꯒꯤ ꯃꯇꯝꯅꯤ. ꯑꯕꯦꯊꯣꯏ ꯂꯧꯕꯨꯛꯇ ꯊꯔꯣꯏ ꯈꯨꯟꯗꯨꯅ ꯂꯩꯔꯤꯉꯩ ꯇꯟꯖꯥꯗꯅꯤ. ꯃꯥꯅ ꯊꯔꯣꯏ ꯈꯨꯜꯂꯤꯕ ꯂꯧꯐꯝ ꯑꯗꯨ ꯌꯣꯟꯅꯅꯕꯒꯤꯗꯃꯛ ꯅꯨꯄꯥ ꯑꯅꯤꯈꯛꯀ ꯅꯨꯄꯤ ꯃꯁꯥ ꯇꯅꯥꯟ ꯂꯦꯝꯅ ꯐꯖꯕꯤ ꯑꯃꯒ ꯂꯧꯐꯝ ꯑꯗꯨ ꯌꯦꯡꯕ ꯂꯥꯛꯂꯝꯃꯤ. ꯅꯨꯄꯥ ꯑꯗꯨꯅ, ꯍꯥꯏ, ꯀꯅꯥꯅꯣꯅꯦ ꯑꯩꯒꯤ ꯂꯧꯐꯝꯗ ꯊꯔꯣꯏ ꯈꯨꯜꯂꯤꯗꯨꯕꯣ? ꯆꯠꯂꯣ, ꯑꯇꯣꯞꯄꯗꯒꯤ ꯈꯨꯜꯂꯨꯔꯣ. ꯂꯧꯐꯝꯁꯦ ꯑꯩꯈꯣꯏ ꯁꯥꯏꯌꯦꯕ ꯑꯁꯤꯅ ꯂꯧꯔꯗꯕꯅꯤ. ꯑꯗꯨꯒꯤ ꯂꯧꯐꯝ ꯌꯦꯡꯕ ꯂꯥꯛꯂꯤꯕꯅꯤ. ꯑꯕꯦꯊꯣꯏ ꯈꯖꯤꯛ ꯏꯀꯥꯏꯕ ꯐꯥꯎꯖꯩ ꯃꯃꯥꯏ ꯐꯠ ꯂꯩꯊꯣꯔꯛꯄꯗꯗꯤ. ꯃꯥꯁꯨ ꯂꯨꯅ ꯅꯥꯟꯅ ꯂꯦꯞꯇꯨꯅ ꯂꯩꯔꯝꯂꯤꯕ ꯅꯨꯄꯥ ꯑꯗꯨ ꯂꯣꯌꯥ ꯑꯣꯏꯔꯝꯕꯗꯨꯗ ꯉꯛꯏ. ꯅꯣꯡꯈꯠꯂꯝꯕ ꯃꯉꯛ ꯑꯗꯨ ꯇꯞꯅ ꯍꯥꯏꯊꯈꯤ. ꯑꯗꯨꯒ ꯇꯞꯅ ꯍꯥꯏꯔꯛꯏ, ꯍꯌꯦꯡꯗꯒꯤꯗꯤ ꯈꯨꯜꯂꯔꯣꯏꯒꯦ. ꯂꯣꯌꯥ ꯑꯕꯦꯊꯣꯏꯅ ꯆꯦꯟꯈꯤꯕ ꯑꯗꯨꯗ ꯏꯀꯥꯏꯕ ꯅꯪꯍꯧꯔꯕꯁꯨ ꯊꯥ ꯈꯔꯒꯤ ꯃꯇꯨꯡꯗ ꯃꯍꯥꯛꯀ ꯆꯥꯅꯖꯕꯤ ꯅꯨꯄꯤ ꯑꯃꯒ ꯑꯗꯨꯝ ꯂꯨꯍꯣꯡꯈ꯭ꯔꯕꯅꯤ. ꯉꯁꯤ ꯑꯣꯏꯔꯤꯕ ꯑꯕꯦꯊꯣꯏ ꯃꯍꯥꯛꯀꯤ ꯐꯤꯕꯝꯒ ꯂꯣꯌꯥꯒ ꯑꯗꯨꯒꯤ ꯃꯇꯤꯛ ꯈꯦꯠꯅꯔꯦ. ꯑꯕꯦꯊꯣꯏ ꯃꯥꯒꯤ ꯀꯥꯍꯠꯂꯕ ꯃꯥꯏꯊꯣꯡ, ꯃꯛꯁꯤꯜꯂꯕ ꯀꯨꯆꯨ, ꯆꯔꯥ ꯍꯦꯟꯕꯒꯤ ꯆꯈꯥꯎ ꯁꯣꯛꯂꯕꯒꯤ ꯀꯥꯔꯛꯂꯤꯕ ꯃꯥꯏꯒꯤ ꯃꯥꯏꯍꯤꯡꯅ ꯂꯩꯇꯦꯡꯂꯕ ꯑꯕꯦꯊꯣꯏꯒꯤ ꯊꯤꯔꯕ ꯃꯥꯏꯊꯣꯡꯅꯤ. ꯂꯣꯌꯥꯅ ꯎꯁꯤꯠꯇꯕ ꯃꯤꯅꯣꯛ ꯑꯃ ꯅꯣꯛꯂꯒ ꯍꯥꯏꯔꯛꯈꯤ, ꯂꯧꯐꯝ ꯑꯁꯤꯗ ꯊꯔꯣꯏ ꯍꯦꯟꯅ ꯇꯥꯔꯝꯒꯅꯤ. ꯑꯁꯨꯛ ꯄꯥꯛꯈ꯭ꯔꯕ ꯂꯧꯕꯨꯛ ꯑꯁꯤꯗ ꯁꯤꯒꯤ ꯂꯧꯐꯝꯁꯦ ꯈꯜꯂꯒ ꯊꯔꯣꯏ ꯈꯨꯜꯂꯝꯂꯤꯕꯁꯦ ꯑꯍꯦꯟꯕ ꯄꯥꯝꯗꯕ ꯀꯅꯥꯁꯨ ꯂꯩꯇꯕ ꯅꯠꯇꯦ. ꯗꯥꯗꯥ, ꯈꯨꯟꯖꯁꯅꯨ. ꯃꯣꯏꯒꯨꯝꯕ ꯈꯔꯗꯤ ꯃꯁꯤꯅ ꯆꯔꯥ ꯑꯣꯏꯖꯔꯤꯕꯅꯤ. ꯑꯁꯨꯝꯅ ꯏꯀꯥꯏ ꯅꯨꯡꯁꯤ ꯌꯥꯅꯅ ꯂꯦꯞꯍꯧꯏ ꯑꯕꯦꯊꯣꯏꯗꯣ. ꯃꯍꯥꯛꯅ ꯇꯧꯖꯔꯨꯕ ꯊꯕꯛ ꯑꯗꯨꯒꯤ ꯀꯔꯃꯒꯤ ꯐꯣꯜꯅ ꯑꯕꯦꯊꯣꯏ ꯑꯗꯨ ꯄꯣꯂꯣꯏꯗ ꯆꯔꯥ 2 ꯐꯥꯎꯕ ꯁꯨꯅ ꯆꯥꯕ ꯐꯥꯎꯕ ꯉꯝꯗꯅ ꯂꯦꯟꯈꯤ. ꯑꯍꯦꯟꯕꯗ ꯄꯥꯝꯂꯨꯕ, ꯁꯦꯜꯗ ꯉꯥꯎꯔꯨꯕ, ꯃꯤꯒꯤ ꯃꯔꯜꯅ ꯅꯨꯡꯉꯥꯏꯅꯤ ꯈꯜꯂꯨꯕ ꯑꯕꯦꯊꯣꯏ ꯑꯋꯥꯐꯝꯗ ꯇꯥꯈꯤ. ꯃꯥꯒꯤ ꯑꯊꯦꯟꯕ ꯋꯥꯈꯜꯅ ꯃꯁꯥꯒꯤ ꯄꯨꯟꯁꯤꯕꯨ ꯋꯥꯖꯅꯕꯒꯤ ꯂꯝꯕꯤ ꯁꯦꯝꯖꯕꯅꯤ. ꯃꯤꯒꯤ ꯃꯐꯝꯗ ꯂꯥꯜꯂꯨꯕꯅ
ꯀꯌꯥ ꯑꯗꯨꯒꯤ ꯏꯁꯣꯔꯅ ꯆꯩꯔꯥꯛ ꯐꯪꯍꯜꯂꯕꯒꯨꯝꯅ ꯃꯃꯩꯊꯪꯗ ꯋꯥꯅ ꯂꯦꯟꯈꯤꯗꯣ ꯀꯩꯗꯧꯅꯨꯡꯗ ꯃꯤꯒꯤ ꯃꯔꯜꯗ ꯃꯤꯀꯥꯔꯣꯏꯗꯕꯅꯤ, ꯁꯨꯕ ꯅꯣꯝꯕ ꯇꯜꯂꯣꯏꯗꯕꯅꯤ, ꯑꯔꯦꯝꯕ ꯁꯦꯜ ꯄꯥꯝꯂꯣꯏꯗꯕꯅꯤ, ꯃꯤꯒꯤ ꯊꯃꯣꯏ ꯊꯨꯒꯥꯏꯔꯣꯏꯗꯕꯅꯤ, ꯃꯗꯨꯅ ꯈꯨꯗꯤꯡꯃꯛꯀꯤ ꯌꯥꯏꯐꯕꯅꯤ꯫